ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯂꯝ ꯍꯧꯗꯣꯡ ꯑꯃꯨꯕꯤ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯤꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛꯇꯪ ꯑꯣꯏꯔꯕꯁꯨ ꯄꯣꯊꯥꯅꯕ ꯍꯥꯏꯗꯨꯅ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯝ ꯍꯧꯗꯣꯡ ꯑꯃꯨꯕꯤ꯫ ꯃꯇꯝꯗꯨ ꯅꯨꯃꯤꯗꯥꯡꯒꯤ ꯄꯨꯡ 10ꯃꯨꯛ ꯇꯥꯔꯕꯅꯤ꯫ ꯅꯣꯡꯁꯨ ꯀꯟꯅ ꯆꯨꯔꯤ꯫ ꯀꯨꯂꯆꯟꯗ꯭ꯔ ꯑꯃꯗꯤ ꯗꯦꯕꯤꯀꯥ, ꯃꯈꯣꯏ ꯑꯅꯤꯒꯤ ꯃꯆꯥꯅꯨꯄꯤ ꯆꯅꯨꯒ ꯂꯣꯏꯅꯅ ꯍꯣꯕꯦ ꯍꯣꯕꯦ ꯊꯪꯅꯕ ꯈꯨꯜꯗꯒꯤ ꯄꯔꯞ ꯄꯔꯞ ꯂꯥꯛꯂꯤ꯫ ꯗꯦꯕꯤꯀꯥꯒꯤ ꯃꯍꯥꯛꯀꯤ ꯃꯄꯥꯝꯁꯤ ꯊꯪꯅꯕ ꯈꯨꯜꯗꯅꯤ꯫ ꯉꯁꯤ ꯑꯁꯤ ꯗꯦꯕꯤꯀꯥꯒꯤ ꯃꯄꯥꯝꯒꯤ ꯂꯧ ꯂꯣꯛꯄ ꯑꯔꯣꯏꯕ ꯅꯨꯃꯤꯠꯅꯤ ꯍꯥꯏꯗꯨꯅ ꯅꯨꯃꯤꯗꯥꯡ ꯑꯗꯣ ꯏꯟꯖꯥꯡ ꯑꯍꯥꯎꯕ ꯑꯃ ꯊꯣꯡꯉꯤ, ꯆꯥꯁꯤ ꯂꯥꯛꯎ ꯍꯥꯏꯗꯨꯅ ꯀꯨꯂꯆꯟꯗ꯭ꯔ, ꯗꯦꯕꯤꯀꯥ ꯑꯃꯗꯤ ꯃꯈꯣꯏ ꯑꯅꯤꯒꯤ ꯃꯆꯥꯅꯨꯄꯤ ꯆꯅꯨꯒ ꯃꯈꯣꯏ ꯑꯍꯨꯝ ꯄꯨꯟꯅ ꯆꯥꯛ ꯆꯥꯕ ꯆꯠꯂꯨꯕꯅꯤ꯫ ꯑꯗꯨꯅ ꯃꯈꯣꯏꯅ ꯍꯜꯂꯛꯄ ꯃꯇꯝꯗ ꯄꯨꯡ 10ꯃꯨꯛ ꯇꯥꯔꯕ ꯃꯇꯝ ꯑꯁꯤꯗ ꯍꯜꯂꯛꯂꯤꯕꯅꯤ꯫ ꯅꯣꯡꯁꯨ ꯀꯟꯅ ꯇꯥꯕ ꯑꯗꯨꯗ ꯗꯦꯕꯤꯀꯥꯅ ꯆꯅꯨꯕꯨ ꯄꯝꯗꯨꯅ ꯄꯨꯗꯨꯅ ꯂꯥꯛꯂꯤ꯫ ꯀꯨꯂꯆꯟꯗ꯭ꯔꯅ ꯁꯥꯇꯤꯜ ꯄꯥꯏꯗꯨꯅ ꯃꯈꯣꯏ ꯑꯍꯨꯝꯗꯣ ꯁꯥꯇꯤꯜ ꯇꯨꯞꯇꯨꯅ ꯒꯝ ꯒꯝ ꯑꯁꯨꯃꯛ ꯂꯥꯛꯂꯤ꯫ ꯃꯈꯣꯏꯅ ꯑꯁꯨꯝ ꯂꯥꯛꯄꯗ ꯃꯈꯣꯏꯒꯤ ꯌꯨꯝ ꯑꯗꯨ ꯌꯧꯒꯗꯕ ꯈꯔ ꯋꯥꯠꯂꯤꯉꯩ ꯂꯝꯂꯣꯡ ꯑꯅꯤ ꯐꯥꯡꯕ ꯑꯃꯗ ꯌꯥꯝꯅ ꯀꯟꯅ ꯍꯧꯗꯣꯡ ꯑꯃ ꯈꯣꯡꯕꯒꯤ ꯃꯈꯣꯜ ꯇꯥꯔꯛꯈꯤ꯫ ꯃꯈꯣꯜ ꯑꯗꯨ ꯇꯥꯕꯗꯨꯗ ꯀꯨꯂꯆꯟꯗ꯭ꯔꯅ, "ꯑꯥꯏ, ꯀꯗꯥꯏꯗꯒꯤ ꯍꯧꯖꯤꯛꯄꯨ ꯍꯧꯗꯣꯡ ꯈꯣꯡꯕꯒꯤ ꯃꯈꯣꯜꯅꯣꯅꯦ? ꯅꯣꯡ ꯃꯔꯛ ꯑꯁꯤꯗ ꯃꯥꯗꯤ ꯆꯠꯐꯝ ꯂꯩꯇꯗꯨꯅ ꯉꯥꯎꯗꯨꯅ ꯂꯩꯔꯕ ꯖꯥꯠꯂꯥ?" ꯑꯗꯨꯝꯅ ꯀꯨꯂꯆꯟꯗ꯭ꯔꯅ ꯍꯥꯏꯔꯛꯄꯗꯨꯗ ꯗꯦꯕꯤꯀꯥꯅ, "ꯑꯁ, ꯈꯣꯡꯅꯤꯡꯉ ꯈꯣꯡꯁꯅꯨꯁꯦ, ꯆꯠꯂꯁꯤ ꯂꯥꯛꯑꯣ꯫" "ꯑꯩ, ꯅꯨꯡꯉꯥꯏꯇꯦꯅꯦꯍꯦ, ꯀꯗꯥꯏꯋꯥꯏꯗꯅꯣꯅꯦ ꯈꯣꯡꯉꯤꯁꯤꯕꯣ?" ꯑꯁꯨꯝꯅ ꯀꯨꯂꯆꯟꯗ꯭ꯔꯅ ꯄꯥꯏꯔꯛꯂꯤꯕ ꯇꯣꯔꯆ ꯂꯥꯏꯠ ꯑꯗꯣ ꯀꯥꯞ ꯀꯥꯞꯇꯨꯅ ꯀꯣꯏꯂꯩ ꯂꯩꯗꯨꯅ ꯌꯦꯡꯂꯛꯄꯗ, ꯂꯝꯂꯣꯡ ꯑꯅꯤ ꯐꯥꯡꯕ ꯑꯗꯨꯒꯤ ꯃꯇꯥꯏ ꯑꯃꯗ ꯍꯧꯔꯤꯕ ꯎ ꯄꯥꯝꯕꯤ ꯑꯃꯒꯤ ꯑꯁꯨꯛꯄ ꯃꯐꯝ ꯑꯃꯗ ꯃꯨꯁꯤꯟ ꯃꯨꯅ ꯍꯧꯗꯣꯡ ꯑꯃꯨꯕꯤ ꯑꯃ ꯃꯃꯤꯠ ꯑꯗꯨꯅ ꯏꯂꯪ ꯂꯪꯅ, ꯃꯇꯨ ꯃꯃꯥꯟ ꯏꯆꯣꯠ ꯆꯣꯠꯅ ꯅꯥꯍꯦ ꯅꯥꯍꯦ ꯈꯣꯡꯂꯤꯕꯗꯣ ꯀꯨꯂꯆꯟꯗ꯭ꯔꯅ ꯎꯔꯤ꯫ ꯃꯗꯨ ꯎꯕꯗ ꯀꯨꯂꯆꯟꯗ꯭ꯔꯅ, "ꯑꯍꯥꯏ, ꯑꯍꯥꯏ, ꯑꯍꯥꯏ, ꯑꯁꯤꯗ ꯂꯩꯔꯦꯅꯦꯍꯦ꯫ ꯑꯣ, ꯀꯌꯥꯗ ꯅꯨꯡꯁꯤꯅꯣ ꯌꯦꯡꯉꯨꯅꯦ, ꯅꯣꯡꯒꯁꯨ ꯄꯨꯡꯆꯣꯠ ꯆꯣꯠꯂꯦꯅꯦ꯫ ꯃꯄꯤꯅ ꯆꯦꯜꯂꯛꯂꯒ ꯊꯅꯝꯂꯤꯕ ꯖꯥꯠꯂꯣ ꯁꯤꯕꯣ? ꯄꯪꯆꯥꯎꯁꯨ ꯆꯥꯎꯗ꯭ꯔꯤꯅꯦ꯫" ꯑꯁꯨꯝꯅ ꯉꯥꯡꯂꯒ ꯀꯨꯂꯆꯟꯗ꯭ꯔ ꯄꯔꯞ ꯄꯔꯞ ꯆꯪꯁꯤꯟꯗꯨꯅ ꯍꯧꯗꯣꯡ ꯑꯗꯨꯕꯨ ꯂꯧꯈꯠꯂꯤ꯫ ꯍꯧꯗꯣꯡ ꯑꯗꯣ ꯊꯣꯏꯅ ꯆꯥꯎꯗꯦ, ꯍꯥꯇꯝꯅꯤ꯫ ꯃꯁꯤꯗꯒꯤꯗꯤ ꯀꯨꯂꯆꯟꯗ꯭ꯔꯅ ꯃꯇꯨ ꯃꯃꯥꯟꯗꯣ ꯇꯩꯊꯣꯛꯄꯤꯔꯒ, "ꯍꯥꯏ, ꯌꯦꯡꯉꯨꯅꯦꯍꯦ, ꯍꯧꯗꯣꯡ ꯑꯃꯨꯕꯤꯅꯤꯅꯦ꯫ ꯃꯁꯤ ꯄꯨꯕꯤꯈ꯭ꯔꯁꯤꯕꯣ?" "ꯑꯁ, ꯀꯩ ꯀꯥꯟꯅꯅꯕ? ꯂꯝꯗ ꯊꯦꯡꯅꯕ ꯍꯧꯗꯣꯡꯕꯨ ꯂꯣꯏ ꯍꯥꯏꯅꯕ꯭ꯔꯣ? ꯂꯝ ꯍꯧꯗꯣꯡꯅꯤꯅꯅꯦ, ꯅꯣꯡꯉꯥꯜꯂ ꯃꯔꯥꯏ ꯆꯠꯆꯈꯤꯅꯤ꯫" "ꯏꯍꯦ, ꯆꯠꯂꯒꯅ ꯆꯠꯆꯈ꯭ꯔꯦꯗꯅ꯫ ꯍꯥ, ꯑꯩꯈꯣꯏꯅ ꯊꯤꯡꯉꯨ ꯌꯥꯕ꯭ꯔꯣ? ꯑꯗꯣ ꯉꯁꯤ ꯑꯍꯤꯡꯁꯤꯃꯗꯤ ꯑꯩꯈꯣꯏ ꯑꯗꯨꯗ ꯂꯦꯡꯒꯠꯂꯦ ꯍꯥꯏꯔꯒ ꯊꯥꯗꯣꯛꯈ꯭ꯔꯕꯗꯤ ꯑꯩꯈꯣꯏꯁꯨ ꯃꯍꯩ ꯐꯪꯒꯗꯧꯔꯤꯕꯅꯤ꯫ ꯍꯥ, ꯅꯠꯇ꯭ꯔꯣ? ꯁꯦ, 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 ꯑꯩ ꯄꯥꯏꯔꯛꯀꯦꯁꯦ꯫" ꯑꯁꯨꯝꯅ ꯍꯥꯏꯔꯒ ꯀꯨꯂꯆꯟꯗ꯭ꯔꯅ ꯍꯧꯗꯣꯡ ꯑꯗꯨꯕꯨ ꯀꯣꯟꯁꯤꯜꯂꯤ꯫ ꯍꯧꯗꯣꯡ ꯑꯗꯨꯗꯤ ꯈꯣꯡꯕꯁꯨ ꯁꯨꯡꯂꯦꯞ ꯂꯦꯞꯇꯦ꯫ ꯃꯁꯤꯗꯒꯤꯗꯤ ꯗꯦꯕꯤꯀꯥ ꯑꯃꯗꯤ ꯀꯨꯂꯆꯟꯗ꯭ꯔ, ꯃꯈꯣꯏ ꯑꯅꯤꯒꯤ ꯃꯆꯥꯅꯨꯄꯤ ꯆꯅꯨ ꯑꯃꯗꯤ ꯍꯧꯖꯤꯛ ꯃꯈꯣꯏꯅ ꯂꯝꯕꯤꯗꯒꯤ ꯊꯦꯡꯅꯔꯛꯂꯤꯕ ꯍꯧꯗꯣꯡ, ꯃꯈꯣꯏ ꯃꯔꯤ ꯄꯨꯟꯅ ꯌꯨꯝꯂꯣꯝꯗ ꯄꯔꯞ ꯄꯔꯞ ꯂꯥꯛꯂꯤ꯫ ꯃꯁꯤꯗꯒꯤꯗꯤ ꯍꯧꯗꯣꯡ ꯑꯃꯨꯕꯤ ꯑꯗꯣ ꯇꯞꯅ ꯇꯞꯅ ꯈꯣꯡꯕꯗꯣ ꯑꯗꯨꯃꯛ ꯇꯞꯊꯈꯤꯗꯨꯅ ꯇꯨꯃꯤꯟꯅ ꯂꯩꯈ꯭ꯔꯦ꯫ ꯀꯨꯂꯆꯟꯗ꯭ꯔꯅ, "ꯑꯦ, ꯌꯦꯡꯉꯨꯅꯦꯍꯦ, ꯈꯣꯡꯕꯁꯤ ꯂꯦꯞꯈ꯭ꯔꯦꯅꯦ꯫ ꯉꯁꯥꯏ ꯃꯈꯩꯗꯤ ꯏꯪꯕꯗꯨꯗ ꯃꯥꯁꯨ ꯈꯣꯡꯂꯤꯕ ꯖꯥꯠꯅꯤ꯫ ꯀꯅꯥꯅꯕꯨ ꯀꯔꯤꯒꯤꯗꯃꯛꯇ ꯍꯨꯟꯗꯣꯛꯂꯝꯂꯤꯕ ꯖꯥꯠꯅꯣ?" "ꯑꯁ, ꯀꯔꯤꯒꯤ ꯑꯣꯏꯅꯤꯒꯦ? ꯍꯧꯗꯣꯡ ꯃꯌꯥꯝ ꯌꯥꯝꯁꯤꯜꯂꯛꯇꯅꯅꯦ, ꯍꯧꯗꯣꯡ ꯊꯥꯗꯣꯛꯄ ꯑꯣꯏꯔꯝꯒꯅꯤ꯫" "ꯏꯍꯦ, ꯏꯍꯦ, ꯑꯗꯨꯃꯥꯏꯅꯒ ꯍꯥꯏꯅꯕ꯭ꯔꯅꯦꯍꯦ? ꯌꯦꯡꯉꯨꯅꯦꯁꯦ, ꯅꯨꯡꯁꯤꯗ꯭ꯔꯥ ꯌꯦꯡꯉꯨꯅꯦ?" "ꯅꯨꯡꯁꯤꯔꯦ꯫ ꯑꯩꯗꯤꯅꯦ, ꯃꯆꯨꯅꯒ ꯃꯨꯁꯜꯂꯦ꯫ ꯌꯦꯡꯐꯝ ꯑꯃ ꯏꯈꯪ ꯈꯪꯗꯦꯗ, ꯈꯤꯔꯨꯝ ꯈꯤꯔꯨꯝ ꯂꯥꯎꯔꯗꯅ꯫" "ꯑꯩ, ꯍꯧꯗꯣꯡ ꯑꯃꯨꯕꯤ ꯂꯣꯏꯕꯁꯤ ꯂꯥꯏ ꯇꯤꯟ ꯆꯪꯗꯦ ꯍꯥꯏꯅꯔꯤꯕꯅꯤꯅꯦ꯫" "ꯍꯩ, ꯍꯩ, ꯍꯩ, ꯁꯤ ꯌꯥꯝ ꯐꯔꯕꯅꯤ꯫ ꯑꯩꯅꯁꯨ ꯍꯧꯗꯣꯡ ꯑꯝꯇꯪ ꯂꯣꯏꯒꯦꯗꯅ ꯈꯜꯂꯤꯕꯅꯤ꯫ ꯑꯩꯈꯣꯏꯒꯤ ꯍꯟꯗꯛ ꯂꯣꯛꯄ ꯐꯧꯗꯨ ꯑꯃꯨꯛꯇꯣꯏꯕ ꯍꯥ, ꯅꯨꯃꯤꯗꯥꯡ ꯑꯍꯤꯡ ꯈꯪꯗ꯭ꯔꯦꯅꯦ ꯍꯥ꯫ ꯖꯣꯔꯣ, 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 ꯃꯤꯟ ꯇꯛꯄꯗꯨ ꯉꯥꯏꯔꯦꯕ ꯎꯆꯤ ꯃꯌꯥꯝꯁꯤꯅ꯫ ꯍꯧꯗꯣꯡꯁꯤꯃ ꯂꯩꯔꯕꯗꯤ ꯃꯥꯅ ꯈꯣꯡꯕꯗꯇ ꯎꯆꯤ ꯐꯥꯎꯕ ꯀꯤ ꯍꯥꯏꯅꯔꯤꯕꯅꯤꯅꯦ꯫ ꯑꯩ, ꯍꯩ, ꯍꯩ, ꯆꯦꯛꯁꯤꯟꯅ ꯊꯝꯒꯗꯕꯅꯤ꯫ ꯑꯍꯥꯎ ꯑꯍꯥꯎ ꯄꯤꯖꯒꯗꯕꯅꯤꯀꯣ꯫" "ꯁꯥ ꯉꯥ ꯍꯥꯏꯗꯤꯅꯦ ꯂꯨꯅ ꯇꯧꯖꯈ꯭ꯔ ꯄꯣꯠꯅꯤ꯫" "ꯑꯩ, ꯇꯧꯗ ꯌꯥꯔꯤꯕ꯭ꯔꯥꯅꯦ?" ꯋꯥꯔꯤ ꯁꯥꯟꯅ ꯁꯥꯟꯅ ꯑꯁꯨꯝ ꯂꯥꯛꯄꯅ ꯌꯨꯝꯗꯤ ꯌꯧꯈ꯭ꯔꯦ꯫ ꯃꯥꯡꯒꯣꯜꯗ ꯍꯦꯛ ꯀꯥꯈꯠꯄꯒ ꯍꯧꯗꯣꯡ ꯑꯃꯨꯕꯤ ꯑꯗꯣ ꯑꯃꯨꯛꯇꯪ ꯈꯪꯈꯣꯡ ꯈꯣꯡꯉꯤ꯫ ꯃꯇꯝ ꯑꯗꯨꯗ ꯀꯨꯂꯆꯟꯗ꯭ꯔꯅ, "ꯍꯥꯏ, ꯍꯥꯏ, ꯀꯩꯗꯧꯔꯖꯥꯠꯅꯣ ꯃꯁꯤꯅ ꯈꯪꯈꯣꯡ ꯈꯣꯡꯂꯛꯂꯤꯕꯁꯤꯅ? ꯑꯦ, ꯇꯨꯃꯤꯟꯅꯁꯨ ꯂꯩꯈ꯭ꯔꯦꯅꯦ ꯃꯁꯤꯗꯤ꯫ ꯍꯥꯏ, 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 ꯏꯃꯨꯡ ꯆꯪꯉꯝꯃꯣ, ꯑꯩ ꯁꯥꯇꯤꯟꯁꯦ ꯁ꯭ꯋꯥꯏꯒꯤ ꯁꯤꯗ ꯁꯤ ꯌꯨꯡꯉ ꯊꯅꯝꯒꯦ, ꯃꯆꯨꯝꯁꯨ ꯑꯣꯔꯣ ꯑꯣꯔꯣ ꯇꯥꯔꯦ꯫" ꯑꯗꯨꯝꯅ ꯍꯥꯏꯔꯛꯄꯗꯨꯗ ꯗꯦꯕꯤꯀꯥ ꯑꯃꯗꯤ ꯆꯅꯨ ꯃꯈꯣꯏ ꯑꯅꯤꯗꯤ ꯏꯃꯨꯡꯂꯣꯝꯗ ꯑꯗꯨꯃꯛ ꯆꯪꯈ꯭ꯔꯦ꯫ ꯃꯇꯝ ꯑꯗꯨꯗ ꯆꯅꯨꯅ ꯗꯦꯕꯤꯀꯥꯗ, "ꯃꯃꯥ, ꯀꯩꯅꯣ ꯁꯤꯕꯣ? ꯃꯨꯁꯤꯟ ꯃꯨꯏꯌꯦ꯫" "ꯍꯣ, ꯅꯄꯥꯕꯨꯡꯅ ꯍꯧꯗꯣꯡ ꯐꯥꯔꯛꯂꯤꯕꯅꯤ꯫ ꯆꯪꯁꯤ ꯂꯥꯛꯑꯣ, ꯆꯪꯁꯤ ꯂꯥꯛꯑꯣ꯫" ꯑꯗꯨꯝꯅ ꯍꯥꯏꯔꯒ ꯗꯦꯕꯤꯀꯥꯅ ꯆꯅꯨꯕꯨ ꯄꯝꯗꯨꯅ ꯄꯨꯁꯤꯟꯈꯤꯕ ꯑꯗꯨꯗ ꯉꯁꯥꯏ ꯃꯈꯩ ꯎꯔꯣꯟ ꯁꯥꯔꯣꯟ ꯎꯏꯔꯨꯔꯕ ꯆꯅꯨꯅ ꯃꯤꯀꯞ ꯊꯣꯛꯂꯛꯄꯗ ꯎꯔꯤꯕ ꯍꯧꯗꯣꯡ ꯑꯃꯨꯕꯤꯗꯣ ꯃꯍꯥꯛ ꯈꯪꯄ꯭ꯔꯦꯛ ꯈꯪꯉꯤ꯫ ꯃꯇꯝ ꯑꯗꯨꯗ ꯆꯅꯨꯅ, "ꯏꯃꯥ, ꯌꯥꯝ ꯀꯤꯖꯩꯌꯦ꯫" ꯑꯗꯨꯝꯅ ꯍꯥꯏꯕꯗꯨ ꯗꯦꯕꯤꯀꯥ ꯋꯥ ꯃꯈꯥ ꯑꯃꯨꯛ ꯇꯥꯔꯨꯗ꯭ꯔꯦ, ꯏꯃꯨꯡꯗ ꯑꯗꯨꯃꯛ ꯆꯪꯈ꯭ꯔꯦ꯫ ꯃꯇꯝ ꯑꯗꯨꯗꯅ ꯀꯨꯂꯆꯟꯗ꯭ꯔꯅ ꯁꯣꯝꯗ ꯁꯥꯇꯤꯜ ꯑꯗꯣ ꯊꯨꯞꯆꯤꯜꯂꯒ ꯅꯤꯡꯊꯤꯅ ꯃꯐꯝ ꯆꯥꯅ ꯉꯥꯁꯤꯜꯂꯒ ꯃꯆꯨꯝ ꯑꯗꯨꯁꯨ ꯂꯩꯃꯥꯏꯗ ꯇꯥꯍꯟꯈꯤꯅꯅꯕꯒꯤꯗꯃꯛꯇ ꯊꯅꯝꯂꯤ꯫ ꯑꯗꯨꯒ ꯍꯧꯗꯣꯡ ꯑꯗꯨꯕꯨ ꯃꯍꯥꯛꯀꯤ ꯃꯥꯡꯒꯣꯜꯒꯤ ꯅꯥꯛꯊꯗ ꯌꯥꯟꯕ ꯐꯤ ꯑꯃꯅ ꯀꯪꯅ ꯇꯩꯊꯣꯛꯄꯤꯔꯒ ꯏꯃꯨꯡꯂꯣꯝꯗ ꯄꯨꯁꯤꯜꯂꯛꯇꯨꯅ ꯃꯐꯝ ꯆꯥꯅ ꯊꯝꯃꯤ꯫ ꯃꯇꯝ ꯑꯗꯨꯗ ꯍꯧꯗꯣꯡ ꯑꯗꯣ ꯀꯨꯟꯗꯨꯝ ꯇꯥꯁꯤꯟꯗꯨꯅ ꯀꯨꯂꯆꯟꯗ꯭ꯔꯅ ꯊꯥꯔꯤꯕ ꯕꯣꯔꯥ ꯑꯗꯨꯒꯤ ꯃꯊꯛꯇ ꯇꯨꯃꯤꯟꯅ ꯀꯨꯜꯂꯤ꯫ ꯃꯗꯨ ꯎꯕꯗ ꯀꯨꯂꯆꯟꯗ꯭ꯔꯅ, "ꯅꯪ ꯑꯩꯕꯣ ꯑꯩꯒ ꯊꯦꯡꯅꯔꯝꯗ꯭ꯔꯕꯗꯤ ꯅꯣꯡꯅ ꯆꯣꯠꯇꯅ ꯁꯤꯔꯝꯂꯒꯗꯕꯅꯤ ꯍꯩꯕꯣ꯫ ꯅꯪ ꯑꯩꯅ ꯀꯟꯕꯤꯔꯕꯅꯤ ꯍꯩ꯫ ꯑꯗꯨꯅ ꯅꯪꯅꯁꯨꯅꯦ ꯑꯩꯈꯣꯏꯒꯤ ꯌꯨꯝꯁꯦ ꯀꯟꯒꯗꯕꯅꯤ꯫ ꯀꯅꯥꯒꯤ ꯌꯨꯝ ꯑꯁꯤꯗ ꯂꯩꯔꯤꯕ ꯎꯆꯤ ꯅꯨꯡꯆꯤ ꯃꯌꯥꯝꯁꯦ ꯂꯣꯏ ꯐꯥꯗꯣꯛꯀꯗꯕꯅꯤ꯫ ꯑꯗꯨꯒ ꯑꯩꯒꯤ ꯂꯩꯔꯤꯕ ꯐꯧꯒꯩ ꯆꯦꯡꯒꯩꯁꯤꯡꯁꯦ ꯅꯪꯅ ꯉꯥꯛꯀꯗꯕ꯫ ꯅꯪꯒꯤ ꯊꯕꯛꯅꯤ꯫ ꯑꯗꯨꯒꯤ ꯃꯃꯜꯅ ꯅꯨꯡꯇꯤꯒꯤ ꯑꯩꯅ ꯉꯥꯔꯤ ꯇꯣꯠꯂ ꯇꯣꯠꯂꯒ ꯆꯥꯛ ꯊꯥꯕꯤꯒꯗꯧꯔꯤꯕꯅꯤ꯫" ꯀꯨꯂꯆꯟꯗ꯭ꯔꯅ ꯍꯧꯗꯣꯡ ꯑꯗꯨꯒ ꯋꯥꯔꯤ ꯁꯥꯟꯅꯕꯗꯧꯅ ꯇꯧꯔꯤꯕꯗꯨꯗ ꯑꯁꯣꯝꯗꯒꯤ ꯃꯥꯒꯤ ꯅꯨꯄꯤ ꯗꯦꯕꯤꯀꯥꯅ, "ꯍꯣ, ꯃꯇꯝꯁꯤ ꯊꯦꯡꯂꯕꯅꯦ, ꯇꯨꯝꯂꯁꯤ ꯂꯥꯛꯑꯣ꯫" "ꯑꯩ ꯇꯨꯝꯅꯤꯡꯕ ꯅꯪ ꯇꯨꯝꯃꯨ꯫ ꯀꯩꯅꯣ ꯃꯁꯤꯗꯤ?" ꯑꯁꯨꯝꯅ ꯀꯨꯂꯆꯟꯗ꯭ꯔꯁꯨ ꯍꯧꯗꯣꯡ ꯑꯗꯨꯗ ꯃꯨꯟꯅ ꯉꯥꯏꯍꯥꯛ ꯌꯦꯡꯉꯝꯂꯕꯒꯤ ꯇꯨꯡꯗ ꯃꯍꯥꯛꯁꯨ ꯗꯦꯕꯤꯀꯥꯒꯤ ꯀꯥꯗꯣꯝꯗ ꯑꯗꯨꯃꯛ ꯆꯪꯈ꯭ꯔꯦ꯫ ꯀꯨꯂꯆꯟꯗ꯭ꯔꯅ ꯍꯦꯛ ꯆꯠꯈꯤꯕꯒ ꯍꯧꯗꯣꯡ ꯑꯃꯨꯕꯤ ꯑꯗꯣ ꯃꯃꯤꯠ ꯎꯏꯁꯤꯟꯗꯨꯅ ꯂꯩꯔꯝꯕꯗꯣ ꯈꯪꯄꯥꯡ ꯄꯥꯡꯉꯛꯏ꯫ ꯑꯗꯨꯒ ꯀꯨꯂꯆꯟꯗ꯭ꯔꯅ ꯆꯠꯈꯤꯕ ꯑꯗꯣꯝꯗ ꯃꯃꯤꯠ ꯑꯗꯣ ꯀꯣꯔꯣꯛ ꯀꯣꯔꯣꯛ ꯑꯣꯠꯇꯨꯅ ꯌꯦꯡꯗꯨꯅ ꯂꯩꯍꯧꯔꯤ꯫ ꯃꯁꯤꯗꯒꯤꯗꯤ ꯀꯨꯂꯆꯟꯗ꯭ꯔ ꯀꯥ ꯌꯧꯁꯤꯜꯂꯛꯂꯗꯨꯅ ꯗꯦꯕꯤꯀꯥꯗ, "ꯑꯩ ꯌꯥꯎꯗ꯭ꯔꯕꯗꯤ ꯇꯨꯝꯕ ꯌꯥꯗꯕ꯭ꯔꯣ? ꯑꯩ, ꯌꯥꯔꯁꯤ, ꯌꯥꯔꯁꯤ, ꯇꯨꯝꯃ ꯇꯧꯁꯤ꯫ ꯏꯕꯦꯝꯃꯗꯤ ꯇꯨꯝꯈ꯭ꯔꯕ꯭ꯔꯥ?" "ꯑꯁ, ꯉꯁꯥꯏꯅ ꯇꯨꯝꯈ꯭ꯔꯦꯗ꯫" "ꯐꯔꯦ, ꯐꯔꯦ, ꯄꯣꯊꯥꯔꯁꯤ, ꯄꯣꯊꯥꯔꯁꯤ꯫ ꯃꯇꯝꯁꯤꯁꯨ ꯄꯨꯡ 11 ꯇꯥꯔꯛꯀꯗꯧꯔꯦ꯫" ꯑꯁꯨꯝꯅ ꯍꯥꯏꯅꯔꯗꯨꯅ ꯍꯧꯖꯤꯛꯇꯤ ꯀꯨꯂꯆꯟꯗ꯭ꯔ, ꯗꯦꯕꯤꯀꯥ ꯑꯃꯗꯤ ꯃꯈꯣꯏ ꯑꯅꯤꯒꯤ ꯃꯆꯥꯅꯨꯄꯤ ꯆꯅꯨ ꯃꯈꯣꯏ ꯄꯨꯟꯅ ꯇꯨꯝꯃꯤꯟꯅꯈ꯭ꯔꯦ꯫ ꯑꯁꯨꯝꯅ ꯇꯧꯗꯨꯅ ꯍꯧꯖꯤꯛꯇꯤ ꯃꯈꯣꯏ ꯑꯍꯨꯝ ꯑꯗꯣ ꯄꯨꯟꯅ ꯇꯨꯝꯈ꯭ꯔꯕꯗ, ꯁꯣꯝꯗ ꯍꯧꯗꯣꯡ ꯑꯃꯨꯕꯤꯗꯣ ꯕꯣꯔꯥ ꯑꯗꯨꯗ ꯀꯨꯜꯂꯝꯕꯗꯒꯤ ꯃꯍꯥꯛ ꯐꯨꯛ ꯍꯧꯒꯠꯂꯛꯏ꯫ ꯑꯗꯨꯒ ꯀꯨꯂꯆꯟꯗ꯭ꯔ, ꯗꯦꯕꯤꯀꯥ ꯑꯃꯗꯤ ꯆꯅꯨ, ꯃꯈꯣꯏ ꯑꯍꯨꯝꯅ ꯇꯨꯝꯂꯤꯕ ꯑꯗꯨꯗ ꯃꯍꯥꯛ ꯑꯗꯣ ꯌꯥꯝꯅ ꯃꯨꯟꯅ ꯌꯦꯡꯂꯝꯃꯤ꯫ ꯑꯗꯨꯝꯅ ꯌꯦꯡꯂꯕꯒꯤ ꯇꯨꯡꯗ ꯍꯧꯗꯣꯡ ꯑꯃꯨꯕꯤ ꯑꯗꯨꯅ ꯑꯃꯨꯛꯇꯪ ꯃꯌꯥ ꯑꯗꯣ ꯍꯤꯒꯠꯇꯨꯅ ꯉꯪꯂꯝꯂꯕꯒꯤ ꯇꯨꯡꯗ ꯑꯃꯨꯛ ꯄꯔꯞ ꯄꯔꯞ ꯆꯠꯈꯤꯗꯨꯅ ꯕꯣꯔꯥ ꯑꯗꯨꯗ ꯀꯨꯟꯈ꯭ꯔꯦ꯫ ꯃꯗꯨꯒꯤ ꯃꯇꯨꯡ ꯍꯧꯖꯤꯛꯇꯤ ꯑꯍꯤꯡ ꯑꯗꯨꯃ ꯍꯧꯈ꯭ꯔꯦ꯫ ꯃꯊꯪꯒꯤ ꯑꯌꯨꯛ ꯑꯣꯏꯔꯛꯂꯦ꯫ ꯀꯨꯂꯆꯟꯗ꯭ꯔ ꯉꯟꯇꯥ ꯍꯧꯒꯠꯇꯨꯅ ꯃꯍꯥꯛꯇꯤ ꯊꯕꯛ ꯆꯠꯅꯕꯒꯤꯗꯃꯛꯇ ꯂꯣꯏꯁꯤꯟꯕ ꯍꯧꯔꯛꯏ꯫ ꯃꯇꯝ ꯑꯗꯨꯗ ꯗꯦꯕꯤꯀꯥꯁꯨ ꯍꯧꯒꯠꯂꯛꯇꯨꯅ ꯏꯃꯨꯡ ꯃꯅꯨꯡꯒꯤ ꯀꯣꯟꯂꯤꯛ ꯋꯥꯏꯔꯝ ꯁꯦꯡꯅꯅꯕꯒꯤꯗꯃꯛꯇ ꯁꯦꯝ ꯁꯥꯗꯨꯅ ꯂꯩꯈ꯭ꯔꯦ꯫ ꯃꯇꯝ ꯑꯗꯨꯗ ꯀꯨꯂꯆꯟꯗ꯭ꯔꯅ ꯊꯕꯛ ꯏꯪꯈꯥꯡ ꯑꯁꯨꯝ ꯂꯣꯏꯁꯤꯜꯂꯛꯄꯗ, ꯉꯔꯥꯡ ꯃꯍꯥꯛꯅ ꯄꯨꯔꯛꯈꯤꯕ ꯍꯧꯗꯣꯡ ꯑꯃꯨꯕꯤ ꯑꯗꯣ ꯈꯪꯅꯤꯡ ꯅꯤꯡꯁꯤꯡꯂꯛꯇꯨꯅ ꯕꯣꯔꯥ ꯊꯥꯔꯝꯕ ꯑꯗꯨꯋꯥꯏꯗ ꯄꯔꯞ ꯄꯔꯞ ꯂꯥꯛꯇꯨꯅ ꯌꯦꯡꯂꯛꯏ꯫ ꯀꯨꯂꯆꯟꯗ꯭ꯔꯅ ꯑꯗꯨꯝꯅ ꯂꯥꯛꯄ ꯃꯇꯝꯗꯗꯤ ꯍꯧꯗꯣꯡ ꯑꯃꯨꯕꯤ ꯑꯗꯣ ꯂꯩꯔꯝꯗ꯭ꯔꯦ꯫ ꯃꯇꯝ ꯑꯗꯨꯗ ꯀꯨꯂꯆꯟꯗ꯭ꯔꯅ, "ꯑꯦ, ꯁꯤꯗꯩꯁꯤꯗ ꯀꯨꯜꯍꯧꯕꯅꯤꯅꯦ ꯃꯗꯣ, ꯂꯩꯔꯝꯗ꯭ꯔꯦꯅꯦ꯫ ꯂꯝ ꯍꯧꯗꯣꯡꯅꯤꯅ ꯑꯩꯒꯤ ꯅꯨꯄꯤꯅ ꯍꯥꯏꯒꯨꯝꯗꯅ ꯆꯠꯂꯝꯃꯅꯤꯅꯦꯁꯦ ꯅꯣꯡꯉꯥꯟꯕꯁꯤꯗ꯫ ꯆꯠꯆꯈ꯭ꯔꯁꯅꯨꯗ, ꯑꯇꯣꯞꯄ ꯑꯃꯃꯨꯛ ꯂꯧꯔꯒ ꯂꯣꯏꯔꯦ꯫" ꯑꯁꯨꯝꯅ ꯈꯜꯂꯒ ꯀꯨꯂꯆꯟꯗ꯭ꯔ ꯃꯐꯤ ꯃꯔꯣꯜ ꯂꯣꯏꯁꯤꯟꯕ ꯄꯨꯡꯂꯣꯏ ꯂꯣꯏꯔꯗꯨꯅ ꯅꯣꯡꯁꯨ ꯉꯥꯜꯂꯛꯂꯦ, ꯄꯨꯡꯁꯨ 7 ꯇꯥꯔꯛꯀꯗꯧꯔꯦ, ꯊꯕꯛ ꯊꯦꯡꯈꯤꯕ ꯇꯥꯔꯦ ꯍꯥꯏꯗꯨꯅ ꯃꯍꯥꯛꯀꯤ ꯅꯨꯄꯤ ꯗꯦꯕꯤꯀꯥꯗ, "ꯍꯥꯏ, ꯇꯥꯔꯤꯕ꯭ꯔꯥ ꯅꯪꯕꯣ? ꯑꯩ ꯊꯕꯛ ꯆꯠꯂꯦꯀꯣ꯫" ꯑꯁꯨꯝꯅ ꯍꯥꯏꯔꯝꯂꯒ ꯀꯨꯂꯆꯟꯗ꯭ꯔ ꯑꯗꯨꯃꯛ ꯁꯥꯏꯀꯜꯗꯣ ꯇꯣꯡꯗꯨꯅ ꯆꯠꯈ꯭ꯔꯦ꯫ ꯃꯇꯝ ꯑꯗꯨꯗ ꯗꯦꯕꯤꯀꯥꯅꯁꯨ "ꯍꯣꯏ, ꯍꯣꯏ" ꯍꯥꯏꯗꯨꯅ ꯂꯩꯍꯧꯔꯤ꯫ ꯃꯗꯨꯒꯤ ꯃꯇꯨꯡ ꯗꯦꯕꯤꯀꯥ ꯏꯃꯨꯡ ꯃꯔꯝ ꯁꯤꯠ ꯁꯦꯡꯗꯨꯅ ꯋꯥꯏ ꯇꯩꯔꯤꯉꯩ, ꯁꯣꯝꯗ ꯉꯔꯥꯡ ꯀꯨꯂꯆꯟꯗ꯭ꯔꯅ ꯄꯨꯔꯛꯈꯤꯕ ꯍꯧꯗꯣꯡ ꯑꯃꯨꯕꯤ ꯑꯗꯣ ꯇꯞꯅ ꯇꯞꯅ ꯀꯨꯂꯆꯟꯗ꯭ꯔꯒꯤ ꯀꯥ ꯑꯗꯨꯗ ꯄꯔꯞ ꯄꯔꯞ ꯂꯥꯛꯂꯤ꯫ ꯑꯗꯨꯒ ꯃꯈꯣꯏꯒꯤ ꯐꯃꯨꯡ ꯑꯗꯨꯗ ꯐꯟ ꯆꯣꯡꯈꯠꯇꯨꯅ ꯆꯅꯨꯅ ꯇꯨꯝꯂꯤꯕ ꯑꯗꯨꯗ ꯌꯥꯝꯅ ꯃꯨꯟꯅ ꯌꯦꯡꯂꯤ꯫ ꯑꯁꯨꯝꯅ ꯌꯦꯡꯂꯝꯂꯕꯒꯤ ꯇꯨꯡꯗ ꯍꯧꯗꯣꯡ ꯑꯃꯨꯕꯤ ꯑꯗꯨꯅ ꯆꯅꯨꯒꯤ ꯃꯍꯥꯛꯅ ꯂꯣꯡꯅ ꯇꯨꯝꯂꯤꯕ ꯑꯗꯨꯗ ꯊꯕꯥꯛ ꯃꯄꯥ ꯂꯥꯟꯗꯨꯅ ꯆꯣꯡꯒꯦ ꯍꯥꯏꯗꯨꯅ ꯇꯧꯔꯤꯉꯩ, ꯀꯨꯂꯆꯟꯗ꯭ꯔꯒꯤ ꯀꯥꯗꯨꯗ ꯗꯦꯕꯤꯀꯥ ꯄꯔꯞ ꯄꯔꯞ ꯆꯪꯁꯤꯜꯂꯛꯂꯤ꯫ ꯑꯗꯨꯝꯅ ꯗꯦꯕꯤꯀꯥꯅ ꯆꯪꯁꯤꯜꯂꯛꯂꯒ ꯆꯅꯨꯕꯨ ꯀꯧꯔ ꯀꯧꯔꯗꯨꯅ ꯆꯪꯁꯤꯜꯂꯛꯄ ꯑꯗꯨꯗ ꯆꯅꯨꯗꯣ ꯃꯤꯀꯞ ꯊꯣꯔꯛꯂꯤ꯫ ꯃꯇꯝ ꯑꯗꯨꯗ ꯆꯅꯨꯅ ꯃꯤꯀꯞ ꯊꯣꯔꯛꯄꯗ ꯃꯅꯥꯛꯇ ꯍꯧꯗꯣꯡ ꯑꯃꯨꯕꯤꯗꯣ ꯂꯩꯔꯝꯕꯗꯨꯗ ꯌꯥꯝꯅ ꯀꯟꯅ "ꯏꯃꯥ" ꯍꯥꯏꯗꯨꯅ ꯂꯥꯎꯔꯛꯏ꯫ ꯃꯇꯝ ꯑꯗꯨꯗ ꯗꯦꯕꯤꯀꯥ ꯆꯦꯟꯁꯤꯜꯂꯛꯇꯨꯅ "ꯀꯩꯗꯧꯔꯦ, ꯀꯩꯗꯧꯔꯦ?" ꯍꯥꯏꯗꯨꯅ ꯍꯪꯉꯤ꯫ ꯑꯗꯨꯒ ꯍꯧꯗꯣꯡ ꯑꯃꯨꯕꯤ ꯑꯗꯨꯗꯤ ꯐꯃꯨꯡꯗꯒꯤ ꯐꯟ ꯆꯣꯡꯊꯔꯒ ꯑꯗꯨꯃꯛ ꯆꯦꯟꯈ꯭ꯔꯦ꯫ ꯃꯇꯝ ꯑꯗꯨꯗ ꯗꯦꯕꯤꯀꯥꯅ, "ꯀꯩꯗꯧꯔꯒꯦꯕ ꯅꯪꯕꯣ? ꯃꯁꯤꯒꯤ ꯍꯧꯗꯣꯡ ꯑꯃꯨꯕꯤꯁꯤꯅ ꯀꯗꯥꯏꯗ ꯂꯧꯔꯨꯔꯤꯕꯅꯣ ꯈꯪꯗꯦꯕ꯫ ꯑꯣꯟꯊꯣꯛꯅ ꯍꯩꯅꯈꯤꯗ꯭ꯔꯦꯍꯦ꯫" ꯑꯗꯨꯝꯅ ꯍꯥꯏꯔꯤꯉꯩ ꯆꯅꯨꯅ, "ꯏꯃꯥ, ꯑꯩꯅ ꯍꯧꯒꯠꯂꯛꯄꯗ ꯁꯤꯗ ꯀꯨꯜꯂꯒ ꯂꯩꯔꯝꯃꯦ, ꯑꯗꯨꯗꯒꯤ ꯑꯩ ꯀꯤꯗꯨꯅ ꯂꯥꯎꯕꯅꯤ꯫" "ꯇꯧꯅꯤꯌꯦꯁꯦ, ꯑꯉꯥꯡꯒꯁꯦ ꯂꯣꯏꯅꯃꯛ ꯉꯥꯎ ꯆꯠꯇꯣꯔꯤ ꯄꯣꯠꯅꯤꯗ꯫" ꯑꯗꯨꯝꯅ ꯗꯦꯕꯤꯀꯥ ꯏꯁꯧ ꯂꯥꯡꯂꯤ꯫ ꯆꯅꯨꯗ ꯑꯣꯟꯁꯤꯜꯂꯛꯂꯒ, "ꯁꯦ, ꯁꯦ, ꯁꯦ, ꯍꯧꯒꯠꯂꯣꯁꯦ, ꯁ꯭ꯀꯨꯜ ꯆꯠꯄ ꯊꯦꯡꯈ꯭ꯔꯅꯤ꯫" ꯑꯁꯨꯝꯅ ꯍꯥꯏꯗꯨꯅ ꯆꯅꯨꯕꯨꯁꯨ ꯍꯧꯗꯣꯛꯄꯤꯔꯤ꯫ ꯃꯇꯧ ꯑꯁꯨꯝꯅ ꯆꯅꯨꯗꯣ ꯗꯦꯕꯤꯀꯥꯅ ꯄꯨꯗꯨꯅ ꯊꯣꯛꯈ꯭ꯔꯤꯕꯗꯨ ꯊꯣꯡꯖꯤꯟꯄꯥꯟꯗ ꯇꯨꯃꯤꯟꯅ ꯂꯨꯝꯂꯒ ꯂꯩꯔꯤꯕ ꯀꯨꯂꯆꯟꯗ꯭ꯔꯅ ꯉꯔꯥꯡ ꯄꯨꯔꯛꯈꯤꯕ ꯂꯝ ꯍꯧꯗꯣꯡ ꯑꯃꯨꯕꯤ ꯑꯗꯣ ꯃꯈꯣꯏ ꯑꯅꯤꯗ ꯌꯥꯝꯅ ꯃꯨꯟꯅ ꯌꯦꯡꯗꯨꯅ ꯂꯩꯍꯧꯔꯤ꯫ ꯗꯦꯕꯤꯀꯥ ꯑꯃꯗꯤ ꯆꯅꯨꯁꯨ ꯄꯔꯞ ꯄꯔꯞ ꯑꯗꯨꯃꯛ ꯆꯠꯈꯤꯗꯨꯅ ꯆꯅꯨꯕꯨ ꯃꯃꯥꯏ ꯃꯃꯤꯠ ꯇꯥꯊꯣꯛꯄꯤꯔꯤ꯫ ꯑꯁꯨꯝꯅ ꯄꯨꯡꯂꯣꯏ ꯂꯣꯏꯔꯕꯒꯤ ꯇꯨꯡꯗ ꯆꯅꯨꯗꯣ ꯃꯍꯥꯛ ꯁ꯭ꯀꯨꯜ ꯆꯠꯅꯕꯒꯤꯗꯃꯛꯇ ꯊꯣꯔꯛꯂꯤ꯫ ꯑꯁꯨꯝꯅ ꯆꯅꯨꯅ ꯁ꯭ꯀꯨꯜ ꯆꯠꯅꯕꯒꯤ ꯊꯣꯛꯂꯛꯄ ꯑꯗꯨꯗ ꯉꯔꯥꯡ ꯀꯨꯂꯆꯟꯗ꯭ꯔꯅ ꯄꯨꯔꯛꯈꯤꯕ ꯍꯧꯗꯣꯡ ꯑꯃꯨꯕꯤ ꯑꯗꯨꯅ ꯃꯌꯥꯏ ꯇꯨꯕꯠ ꯈꯣꯡꯅ ꯈꯣꯡꯅꯗꯨꯅ ꯆꯦꯟꯈꯤ꯫ ꯑꯗꯨꯝꯅ ꯆꯦꯟꯈꯤꯕꯗꯨꯗ ꯗꯦꯕꯤꯀꯥꯅ ꯌꯥꯝꯅ ꯁꯥꯎꯅ, "ꯑꯁ, ꯑꯉꯥꯡꯒ ꯊꯕꯛ ꯆꯠꯊꯣꯛꯑꯝꯗꯥꯏꯁꯤꯗ ꯃꯁꯤꯒꯤ ꯍꯧꯗꯣꯡ ꯑꯃꯨꯕꯤꯁꯤꯅ ꯑꯃꯨꯛ ꯂꯝꯂꯥꯟꯈ꯭ꯔꯦꯅꯦ ꯇꯧꯔꯤꯁꯦ꯫ ꯑꯩꯗꯤꯕ, ꯑꯩꯗꯤꯅꯦ, ꯀꯩꯅꯣꯝꯃ ꯊꯥꯔꯒ ꯍꯥꯠꯇꯣꯛꯅꯤꯡꯉꯤꯍꯦ꯫" ꯑꯁꯨꯝꯅ ꯗꯦꯕꯤꯀꯥꯅ ꯂꯥꯎꯔ ꯈꯣꯡꯗꯨꯅ ꯂꯩꯔꯤꯉꯩ, ꯑꯁꯣꯝꯗꯅ ꯁ꯭ꯀꯨꯜꯒꯤ ꯚꯦꯟ ꯂꯥꯛꯂꯦ ꯍꯥꯏꯗꯨꯅ ꯁ꯭ꯀꯨꯜꯒꯤ ꯕꯦꯜ ꯈꯣꯡꯉꯛꯄꯗꯒꯤ ꯍꯣꯕꯦ ꯍꯣꯕꯦ ꯆꯅꯨꯗꯣ ꯑꯗꯨꯃꯛ ꯊꯤꯟꯗꯣꯛꯈ꯭ꯔꯦ꯫ ꯗꯦꯕꯤꯀꯥꯅ ꯆꯅꯨꯕꯨ ꯄꯨꯊꯣꯛꯈꯤꯕ ꯑꯗꯣ ꯃꯥꯡꯒꯣꯜꯒꯤ ꯀꯥꯆꯤꯜꯗ ꯇꯥꯁꯤꯟꯗꯨꯅ ꯂꯩꯔꯤꯕ ꯍꯧꯗꯣꯡ ꯑꯃꯨꯕꯤ ꯑꯗꯨꯅ ꯌꯥꯝꯅ ꯃꯨꯟꯅ ꯌꯦꯡꯂꯒ ꯅꯣꯛꯄꯒꯤ ꯃꯑꯣꯡꯗ ꯈꯣꯡꯂꯤ꯫ ꯑꯁꯨꯝꯅ ꯈꯣꯡꯂꯕꯒꯤ ꯇꯨꯡꯗ ꯃꯍꯥꯛ ꯏꯃꯨꯡꯂꯣꯝꯗ ꯆꯪꯈ꯭ꯔꯦ꯫ ꯑꯁꯨꯝꯅ ꯍꯧꯗꯣꯡ ꯑꯃꯨꯕꯤ ꯑꯗꯨꯅ ꯏꯃꯨꯡꯂꯣꯝꯗ ꯆꯪꯉꯛꯂꯒ ꯀꯨꯂꯆꯟꯗ꯭ꯔꯅ ꯇꯨꯝꯂꯝꯕ ꯀꯥꯡꯈ ꯑꯗꯨꯗ ꯆꯪꯁꯤꯜꯂꯒ ꯃꯍꯥꯛꯅ ꯖꯔ ꯖꯔ ꯔꯥꯎꯟ ꯑꯅꯤ ꯑꯍꯨꯝ ꯎꯪꯉꯤ ꯀꯥꯡꯈ ꯑꯗꯨꯗ꯫ ꯑꯁꯨꯝꯅ ꯌꯥꯡꯀꯣꯛꯃꯨꯛ ꯄꯥꯡꯅ ꯎꯔꯨ ꯎꯔꯨ ꯃꯉꯥ ꯇꯔꯨꯛꯂꯛ ꯇꯔꯦꯠꯂꯛ ꯎꯪꯂꯝꯕꯒꯤ ꯇꯨꯡꯗ ꯃꯍꯥꯛꯅ ꯈꯣꯡꯂ ꯈꯣꯡꯂꯗꯨꯅ ꯑꯗꯨꯝ ꯊꯣꯛꯈ꯭ꯔꯦ꯫ ꯃꯗꯨꯒꯤ ꯃꯇꯨꯡꯗ ꯗꯦꯕꯤꯀꯥꯁꯨ ꯆꯅꯨꯕꯨ ꯑꯉꯥꯡ ꯑꯗꯣ ꯚꯦꯟꯗ ꯍꯥꯞꯀꯠꯈ꯭ꯔꯕꯒꯤ ꯇꯨꯡꯗ ꯏꯃꯨꯡꯂꯣꯝꯗ ꯗꯦꯕꯤꯀꯥ ꯄꯔꯞ ꯄꯔꯞ ꯑꯃꯨꯛ ꯂꯥꯛꯂꯤ꯫ ꯑꯗꯨꯒ ꯃꯍꯥꯛꯁꯨ ꯏꯃꯨꯡꯒꯤ ꯊꯕꯛ ꯏꯪꯈꯥꯡ ꯇꯧꯔꯤ꯫ ꯑꯗꯨꯝꯅ ꯗꯦꯕꯤꯀꯥꯅ ꯊꯕꯛ ꯏꯪꯈꯥꯡ ꯇꯧꯔꯤꯉꯩꯒꯤ ꯃꯇꯝ ꯑꯗꯨꯗ ꯉꯔꯥꯡ ꯀꯨꯂꯆꯟꯗ꯭ꯔꯅ ꯄꯨꯔꯛꯈꯤꯕ ꯍꯧꯗꯣꯡ ꯑꯃꯨꯕꯤ ꯑꯗꯣ ꯗꯦꯕꯤꯀꯥꯒꯤ ꯃꯇꯨꯡꯗ ꯇꯨꯃꯤꯟꯅ ꯀꯨꯜꯂꯒ ꯗꯦꯕꯤꯀꯥꯗ ꯌꯥꯝꯅ ꯃꯨꯟꯅ ꯌꯦꯡꯗꯨꯅ ꯂꯩꯔꯤ꯫ ꯗꯦꯕꯤꯀꯥꯗꯤ ꯃꯍꯥꯛꯅ ꯇꯧꯔꯤꯕ ꯊꯕꯛ ꯑꯗꯨꯗ ꯃꯥꯏ ꯑꯣꯟꯁꯤꯟꯈꯤꯕꯅ ꯇꯨꯡꯗ ꯀꯔꯤ ꯂꯩꯔꯤ, ꯀꯔꯤ ꯂꯦꯞꯂꯤ ꯍꯥꯏꯕꯁꯦ ꯀꯔꯤ ꯑꯃꯠꯇ ꯈꯪꯕ ꯅꯠꯇꯦ꯫ ꯃꯇꯝ ꯑꯗꯨꯗ ꯍꯧꯗꯣꯡ ꯑꯃꯨꯕꯤ ꯑꯗꯣ ꯑꯁꯨꯝ ꯀꯨꯜꯂꯝꯕꯗꯒꯤ ꯃꯤꯠ ꯑꯗꯣ ꯑꯁꯨꯝ ꯑꯁꯨꯝ ꯂꯥꯎꯊꯣꯔꯛꯂꯤ, ꯑꯗꯨꯒ ꯃꯇꯨꯁꯤꯡ ꯑꯗꯨꯁꯨ ꯑꯁꯨꯝ ꯑꯁꯨꯝ ꯁꯥꯡꯗꯣꯔꯛꯇꯨꯅ ꯃꯇꯨ ꯑꯗꯣ ꯖꯣꯝ ꯖꯣꯝ ꯂꯥꯎꯈꯠꯂꯛꯂꯤ, ꯃꯅꯥ ꯄꯥꯈꯠꯂꯛꯂꯤ, ꯑꯗꯨꯒ ꯃꯁꯥ ꯑꯗꯣ ꯑꯁꯨꯝ ꯑꯁꯨꯝ ꯃꯅꯝ ꯄꯣꯟꯈꯠꯂꯛꯇꯨꯅ ꯑꯁꯨꯝ ꯀꯔꯤꯅꯣꯃ ꯇꯧꯕ ꯍꯧꯔꯛꯂꯤ꯫ ꯑꯗꯨꯝꯅ ꯇꯧꯈꯠꯂꯛꯄ ꯃꯇꯧ ꯑꯗꯨꯗ ꯗꯦꯕꯤꯀꯥꯅ ꯇꯨꯡꯗꯕꯨ ꯀꯩꯅꯣ ꯁꯥꯎꯍꯨꯝ ꯑꯃ ꯐꯪꯉꯤꯗ ꯍꯥꯏꯗꯨꯅ ꯁꯠ ꯂꯥꯎꯅ ꯂꯩꯊꯣꯛꯂꯨꯕꯗꯗꯤ ꯍꯧꯗꯣꯡ ꯑꯃꯨꯕꯤꯗꯣ ꯈꯪꯄꯤꯛ ꯄꯤꯛꯁꯟꯈꯤꯗꯨꯅ ꯉꯦꯎ ꯉꯦꯎ ꯈꯣꯡꯂꯒ ꯇꯨꯃꯤꯟꯅ ꯆꯠꯈ꯭ꯔꯦ꯫ ꯃꯇꯝ ꯑꯗꯨꯗ ꯗꯦꯕꯤꯀꯥ ꯍꯧꯗꯣꯡ ꯑꯃꯨꯕꯤ ꯑꯗꯨꯅ ꯍꯧꯖꯤꯛ ꯇꯧꯔꯝꯕ ꯁꯞꯇ꯭ꯔ ꯑꯗꯣ ꯍꯥꯏꯐꯦꯠꯇꯤ ꯎꯍꯧꯔꯕꯅꯤ꯫ ꯑꯗꯨꯅ ꯗꯦꯕꯤꯀꯥ ꯍꯧꯗꯣꯡ ꯑꯃꯨꯕꯤ ꯑꯗꯨꯅ ꯆꯠꯈꯤꯕ ꯑꯗꯨꯗ ꯌꯥꯝꯅ ꯃꯨꯟꯅ "ꯀꯔꯤꯅꯣꯅꯦ ꯍꯧꯖꯤꯛꯀꯤꯗꯨꯕꯣ?" ꯍꯥꯏꯗꯨꯅ ꯌꯦꯡꯗꯨꯅ ꯂꯩꯍꯧꯔꯤ꯫ ꯑꯗꯨꯝꯅ ꯌꯦꯡꯂꯝꯂꯕꯒꯤ ꯇꯨꯡꯗ ꯍꯧꯗꯣꯡ ꯑꯃꯨꯕꯤ ꯑꯗꯨꯅ ꯆꯥꯛꯁꯪꯒꯤ ꯐꯩꯔꯦꯜ ꯑꯗꯣ ꯆꯣꯡꯈꯠꯂꯒ ꯆꯠꯈꯤꯕ ꯑꯗꯨꯗꯒꯤꯗꯤ ꯗꯦꯕꯤꯀꯥꯅ ꯐꯠ ꯃꯃꯥꯏ ꯑꯗꯣ ꯂꯩꯊꯣꯔꯛꯂꯒ ꯃꯍꯥꯛꯀꯤ ꯊꯕꯛ ꯑꯗꯨꯗ ꯃꯥꯏ ꯑꯣꯟꯁꯤꯜꯂꯤ꯫ ꯑꯗꯨꯕꯨ ꯍꯧꯖꯤꯛ ꯃꯍꯥꯛꯅ ꯎꯈꯤꯕꯗꯨꯗꯤ ꯃꯃꯤꯠꯇ ꯁꯪꯁꯪ ꯎꯍꯧꯕꯒꯨꯝ ꯇꯧꯔꯤ꯫ ꯃꯌꯦꯛ ꯁꯦꯡꯅꯁꯨ ꯎꯍꯧꯗ꯭ꯔꯦ꯫ ꯍꯧꯗꯣꯡ ꯑꯗꯨꯒꯤ ꯃꯃꯤꯔꯥ ꯍꯥꯏꯕꯁꯨ ꯃꯍꯥꯛꯅ ꯒ꯭ꯌꯥꯟ ꯇꯥꯍꯧꯗ꯭ꯔꯦ꯫ ꯃꯁꯤꯗꯒꯤꯗꯤ ꯗꯦꯕꯤꯀꯥ ꯊꯕꯛ ꯏꯪꯈꯥꯡ ꯂꯣꯏꯁꯤꯜꯂꯗꯨꯅ ꯃꯍꯥꯛꯁꯨ ꯏꯃꯨꯡꯒꯤ ꯆꯥꯛ ꯏꯁꯤꯡ ꯊꯣꯡꯅꯕꯒꯤꯗꯃꯛꯇ ꯁꯦꯝ ꯁꯥꯗꯨꯅ ꯂꯩꯈꯤ꯫ ꯁꯣꯝꯗꯅ ꯀꯝꯗꯧꯔꯤ? ꯆꯅꯨꯗꯣ ꯁ꯭ꯀꯨꯜ ꯌꯧꯔꯛꯂꯤ꯫ ꯁ꯭ꯀꯨꯜ ꯌꯧꯔꯕꯗ ꯑꯣꯖꯥꯁꯤꯡꯅ ꯀꯟꯅ ꯂꯥꯏꯔꯤꯛ ꯇꯥꯛꯂꯤꯉꯩꯒꯤ ꯃꯇꯝꯅꯤ꯫ ꯃꯇꯝ ꯑꯗꯨꯗ ꯆꯅꯨꯒꯤ ꯃꯅꯥꯀꯣꯡꯗ ꯍꯧꯗꯣꯡ ꯑꯃꯅ ꯈꯣꯡꯕꯒꯤ ꯃꯈꯣꯜ ꯇꯠꯇꯅ ꯇꯥꯔꯤ꯫ ꯃꯇꯝ ꯑꯗꯨꯗ ꯆꯅꯨꯅ ꯇꯨꯡ ꯃꯥꯡ ꯀꯣꯏꯌꯦꯡ ꯌꯦꯡꯕ ꯑꯗꯨꯗ ꯂꯥꯏꯔꯤꯛ ꯇꯥꯛꯂꯤꯕ ꯑꯣꯖꯥꯅ, "ꯍꯥꯏ ꯆꯅꯨ, ꯀꯩꯗꯧꯔꯦ ꯅꯪꯗꯤ ꯅꯃꯥꯏ ꯅꯇꯨ ꯎꯔꯨ ꯎꯔꯨ ꯑꯣꯡꯉꯤꯕꯗꯤ? ꯍꯥ? ꯅꯪ ꯌꯥꯝ ꯂꯥꯡꯅꯤꯡꯕ꯭ꯔꯣ?" ꯑꯗꯨꯝꯅ ꯍꯥꯏꯔꯨꯕ ꯑꯗꯨꯗ ꯆꯅꯨꯅ, "ꯑꯣꯖꯥ, ꯑꯩꯒꯤ ꯅꯥꯀꯣꯡꯗ ꯍꯧꯗꯣꯡꯅ ꯈꯣꯡꯕꯒꯤ ꯃꯈꯣꯜ ꯑꯗꯨꯝ ꯇꯥꯔꯒ ꯂꯩꯔꯦ꯫ ꯉꯔꯥꯡ ꯑꯩꯈꯣꯏ ꯕꯕꯥꯅꯁꯨ ꯍꯧꯗꯣꯡ ꯑꯃ ꯄꯣꯔꯛꯑꯦ꯫" ꯑꯗꯨꯝꯅ ꯍꯥꯏꯔꯨꯕ ꯑꯗꯨꯗ ꯑꯣꯖꯥ ꯑꯗꯨꯅ, "ꯉꯍꯥꯟꯉꯩ ꯃꯈꯣꯟ ꯇꯥꯗꯕꯗꯨꯗ ꯉꯔꯥꯡꯈꯛ ꯇꯥꯕꯗꯨꯗ ꯇꯧꯔꯤ ꯑꯣꯏꯔꯝꯒꯅꯤ꯫ ꯂꯥꯏꯔꯤꯛꯇ ꯄꯨꯛꯅꯤꯡ ꯆꯪꯉꯨ꯫" ꯑꯁꯨꯝꯅ ꯍꯥꯏꯔꯛꯄꯗꯨꯗ ꯆꯅꯨꯁꯨ ꯍꯣꯏ ꯍꯥꯏꯗꯨꯅ ꯂꯥꯏꯔꯤꯛꯇ ꯑꯗꯨꯃꯛ ꯃꯥꯏ ꯑꯣꯟꯁꯤꯟꯈ꯭ꯔꯦ꯫ ꯑꯁꯨꯝꯅ ꯑꯣꯖꯥꯁꯤꯡ ꯑꯗꯨꯅ ꯂꯥꯏꯔꯤꯛ ꯃꯊꯪ ꯃꯊꯪ ꯇꯥꯛꯂꯛꯄꯗ ꯏꯈꯪ ꯈꯪꯍꯧꯗꯅ ꯆꯅꯨꯒꯤ ꯃꯅꯪꯒꯟꯗ ꯀꯔꯤꯒꯨꯝꯕ ꯑꯃꯅ ꯄꯣꯞ ꯂꯥꯎꯅ ꯊꯥꯔꯛꯏ꯫ ꯃꯇꯝ ꯑꯗꯨꯗ ꯆꯅꯨꯅ ꯇꯨꯡꯗ ꯁꯠ ꯂꯩꯊꯣꯛꯂꯒ "ꯀꯅꯥꯅꯣ?" ꯍꯥꯏꯗꯨꯅ ꯍꯪꯂꯨꯏ꯫ ꯑꯗꯨꯕꯨ ꯃꯃꯥꯟꯅꯕꯤꯁꯤꯡ ꯑꯗꯨꯁꯨ ꯏꯉꯛ ꯉꯛꯅ ꯆꯅꯨꯗ ꯌꯦꯡꯉꯛꯏ꯫ ꯃꯇꯝ ꯑꯗꯨꯗ ꯑꯣꯖꯥ ꯑꯗꯨꯅ "ꯀꯩꯗꯧꯔꯦ ꯆꯅꯨ?" ꯍꯥꯏꯗꯨꯅ ꯍꯪꯂꯛꯄꯗ ꯆꯅꯨꯅ "ꯑꯩꯒꯤ ꯅꯪꯒꯟꯗ ꯀꯅꯥꯅꯣ ꯑꯃꯅ ꯈꯨꯄꯥꯛꯅ ꯊꯥꯔꯛꯏ" ꯍꯥꯏꯗꯨꯅ ꯆꯅꯨꯅ ꯈꯨꯝꯃꯤ꯫ ꯃꯇꯝ ꯑꯗꯨꯗ ꯑꯣꯖꯥ ꯑꯗꯨꯅ "ꯀꯔꯤꯒꯤꯅꯣ ꯑꯗꯨꯃꯥꯏꯅ ꯇꯧꯔꯤꯗꯤ?" ꯍꯥꯏꯗꯨꯅ ꯇꯨꯡꯗ ꯐꯝꯂꯤꯕ ꯁꯥꯇ꯭ꯔ ꯁꯥꯇ꯭ꯔꯤꯁꯤꯡ ꯑꯗꯨꯗ ꯆꯩꯔꯤ꯫ ꯑꯗꯨꯕꯨ ꯁꯥꯇ꯭ꯔꯤꯁꯤꯡ ꯑꯗꯨꯅꯗꯤ "ꯑꯩꯈꯣꯏꯗꯤ ꯀꯔꯤꯃꯠꯇ ꯇꯧꯈꯤꯕ ꯂꯩꯇꯦ" ꯍꯥꯏꯗꯨꯅ ꯈꯨꯝꯂꯤ꯫ ꯃꯇꯝ ꯑꯗꯨꯗ ꯑꯣꯖꯥ ꯑꯗꯨꯅ "ꯐꯔꯦ, ꯐꯔꯦ, ꯑꯗꯨꯃꯥꯏꯅ ꯇꯧꯅꯒꯅꯨ" ꯍꯥꯏꯗꯨꯅ ꯂꯥꯏꯔꯤꯛꯇꯣ ꯃꯈꯥ ꯇꯥꯛꯊꯔꯤ꯫ ꯃꯁꯤꯗꯒꯤꯗꯤ ꯆꯅꯨꯒ ꯐꯝꯃꯤꯟꯅꯔꯤꯕ ꯃꯃꯥꯟꯅꯕꯤ ꯑꯗꯨꯅꯁꯨ ꯆꯅꯨꯗ ꯃꯨꯟꯅ ꯌꯦꯡꯉꯤ꯫ ꯑꯗꯨꯗꯨꯒ, "ꯆꯅꯨ, ꯀꯩꯗꯧꯔꯒꯦ ꯅꯪꯕꯣ?" ꯃꯇꯝ ꯑꯗꯨꯗ ꯆꯅꯨꯅ "ꯀꯩꯗꯧꯔꯒꯦ?" ꯍꯥꯏꯗꯨꯅ ꯍꯪꯉꯤ꯫ ꯃꯗꯨꯗ ꯊꯪꯅꯔꯤꯕ ꯃꯃꯥꯟꯅꯕꯤ ꯑꯗꯨꯅ, "ꯅꯃꯤꯠꯇꯨꯕꯨ ꯉꯣꯔꯣꯡ ꯉꯣꯔꯣꯡ ꯎꯈꯠꯂꯤꯗꯨꯕꯨ ꯀꯔꯤꯒꯤꯅꯣꯕ?" ꯑꯗꯨꯝꯅ ꯍꯥꯏꯔꯛꯄꯗꯨꯗ ꯆꯅꯨꯅ, "ꯍꯥ? ꯑꯩꯕꯨ ꯑꯗꯨꯃꯥꯏꯅ ꯇꯧꯕ꯭ꯔꯅꯦ?" ꯑꯗꯨꯝꯅ ꯍꯪꯂꯛꯄ ꯋꯥꯔꯤ ꯁꯥꯟꯅꯕ ꯑꯗꯨꯗ ꯑꯣꯖꯥꯗꯨꯅ, "ꯀꯩꯗꯧꯅꯔꯒꯦ ꯅꯕꯥꯅꯤꯗ ꯃꯨꯔꯨ ꯃꯨꯔꯨ ꯁꯣꯏꯗꯨꯕꯣ? ꯑꯩꯅ ꯇꯥꯛꯏꯕ ꯂꯥꯏꯔꯤꯛꯁꯦ ꯇꯥꯅꯤꯡꯗ꯭ꯔꯕꯣ?" ꯍꯥꯏꯗꯨꯅ ꯆꯩꯔꯛꯏ꯫ ꯑꯗꯨꯒ ꯂꯥꯡꯉꯦ ꯍꯥꯏꯗꯨꯅꯁꯨ ꯃꯈꯣꯏ ꯑꯅꯤꯕꯨ ꯃꯈꯨꯠ ꯇꯤꯡꯊꯣꯛꯍꯟꯗꯨꯅ ꯐꯨꯅꯅꯕ ꯇꯧꯔꯤ꯫ ꯃꯇꯝ ꯑꯗꯨꯗ ꯆꯅꯨꯒ ꯊꯪꯅꯅ ꯐꯝꯃꯤꯟꯅꯔꯤꯕ ꯃꯃꯥꯟꯅꯕꯤ ꯑꯗꯨꯅ, "ꯑꯣꯖꯥ, ꯆꯅꯨꯁꯦ ꯃꯃꯤꯠꯁꯦ ꯁꯨꯃꯥꯏꯅ ꯑꯣꯔꯣꯡ ꯑꯣꯔꯣꯡ ꯑꯣꯟꯈꯠꯂꯒ ꯀꯩꯅꯣꯝꯃ ꯃꯨꯔꯨꯝ ꯃꯨꯔꯨꯝꯁꯨ ꯁꯣꯜꯂꯤ, ꯑꯗꯨꯗ ꯀꯩꯗꯧꯔꯒꯦ ꯍꯥꯏꯗꯨꯅ ꯍꯪꯂꯨꯕꯅꯤ꯫" "ꯑꯣ, ꯆꯅꯨ, ꯅꯪꯕꯨ ꯅꯁꯥ ꯅꯨꯡꯉꯥꯏꯇꯕ꯭ꯔꯅꯦ? ꯉꯁꯥꯏꯗꯒꯤꯅꯤ ꯅꯪꯁꯦ ꯍꯧꯗꯣꯡ ꯃꯈꯣꯜ ꯇꯥꯏ ꯈꯔ ꯍꯥꯏ, ꯅꯪꯒꯗ ꯃꯤꯅ ꯐꯨꯔꯛꯑꯦ ꯈꯔ ꯍꯥꯏ, ꯍꯧꯖꯤꯛꯅ ꯀꯩꯅꯣꯝ ꯑꯃꯨꯛ ꯇꯧꯔꯦ꯫ ꯀꯩꯗꯧꯔꯒꯦꯕ, ꯅꯪꯕꯨ ꯅꯁꯥ ꯅꯨꯡꯉꯥꯏꯇꯕ꯭ꯔꯣ?" ꯑꯗꯨꯝꯅ ꯍꯪꯂꯛꯄ ꯑꯗꯨꯗ ꯆꯅꯨꯅ, "ꯑꯩ ꯀꯩꯁꯨ ꯇꯧꯗꯤꯌꯦ" ꯍꯥꯏꯗꯨꯅ ꯈꯨꯝꯃꯤ꯫ ꯃꯇꯝ ꯑꯗꯨꯗ ꯑꯣꯖꯥ ꯑꯗꯨꯅ ꯑꯉꯥꯡ ꯑꯣꯏꯔꯤꯕꯒꯤ ꯄꯪꯇꯧ ꯇꯧꯔꯤꯕ ꯃꯥꯜꯂꯦ ꯈꯜꯂꯗꯨꯅ, "ꯐꯔꯦ, ꯐꯔꯦ, ꯃꯇꯨꯡꯗꯤ ꯂꯥꯡꯒꯅꯨꯀꯣ" ꯍꯥꯏꯔꯝꯂꯒ ꯐꯨꯔꯝꯗꯕꯤꯗ ꯆꯠꯈ꯭ꯔꯦ꯫ ꯑꯣꯖꯥ ꯑꯗꯨꯅ ꯆꯠꯈꯤꯕꯗꯣ ꯆꯅꯨꯅ ꯌꯥꯝꯅ ꯃꯨꯟꯅ ꯌꯦꯡꯉꯤ꯫ ꯑꯗꯨꯗ ꯊꯪꯅꯔꯤꯕ ꯃꯃꯥꯟꯅꯕꯤ ꯑꯗꯨꯅ, "ꯀꯩꯗꯧꯔꯒꯦꯃꯤ ꯅꯪꯕꯨ?" ꯍꯥꯏꯗꯨꯅ ꯁꯌꯦꯡꯗ ꯇꯥꯞ ꯄꯥꯏꯔꯨꯏ꯫ ꯃꯇꯝ ꯑꯗꯨꯗ ꯆꯅꯨꯅ ꯃꯃꯥꯟꯅꯕꯤ ꯑꯗꯨꯗ ꯈꯪꯌꯦꯡ ꯌꯦꯡꯂꯛꯄꯗꯨꯗꯗꯤ ꯃꯃꯥꯟꯅꯕꯤꯗꯣ "ꯏꯃꯥ!" ꯍꯥꯏꯗꯨꯅ ꯈꯪꯗꯨꯅ ꯆꯣꯡꯊꯣꯛꯏ꯫ ꯃꯇꯝ ꯑꯗꯨꯗ ꯑꯣꯖꯥꯅ "ꯀꯔꯤ ꯑꯃꯨꯛ ꯇꯧꯔꯦ?" ꯍꯥꯏꯗꯨꯅ ꯍꯪꯂꯨꯕꯗ ꯊꯪꯅꯔꯤꯕ ꯃꯃꯥꯟꯅꯕꯤ ꯑꯗꯨꯅ "ꯑꯩ ꯆꯅꯨꯒ ꯐꯝꯃꯤꯟꯅꯕ ꯉꯝꯂꯔꯣꯏ" ꯍꯥꯏꯗꯨꯅ ꯃꯍꯥꯛ ꯐꯨꯛ ꯍꯧꯒꯠꯇꯨꯅ ꯑꯇꯣꯞꯄ ꯕꯦꯟꯆ ꯑꯃꯗ ꯍꯣꯡꯗꯣꯛꯈꯤ꯫ ꯃꯇꯝ ꯑꯗꯨꯗ ꯑꯣꯖꯥꯅ "ꯀꯩꯗꯧꯔꯦ?" ꯍꯥꯏꯗꯨꯅ ꯍꯪꯉꯤ꯫ ꯃꯇꯝ ꯑꯗꯨꯗ ꯐꯝꯃꯤꯟꯅꯔꯝꯕ, ꯍꯥꯏꯕꯗꯤ ꯆꯅꯨꯒ ꯊꯪꯅꯅ ꯂꯩꯃꯤꯟꯅꯔꯝꯕ ꯃꯃꯥꯟꯅꯕꯤ ꯑꯗꯨꯅ "ꯍꯧꯖꯤꯛ ꯆꯅꯨꯒꯤ ꯃꯃꯥꯏ ꯑꯁꯦ ꯃꯨꯁꯤꯟ ꯃꯨꯁꯜꯂꯒ ꯑꯩꯉꯣꯟꯗ ꯈꯪꯌꯦꯡ ꯌꯦꯡꯉꯛꯏ" ꯍꯥꯏꯗꯨꯅ ꯇꯝꯃꯤ꯫ ꯄꯥꯎ ꯑꯗꯨ ꯇꯥꯕꯗ ꯑꯣꯖꯥ ꯑꯗꯨꯅ "ꯀꯩꯅꯣꯅꯦ ꯍꯥꯏꯁꯤꯕꯣ?" ꯍꯥꯏꯗꯨꯅ ꯃꯍꯥꯛꯁꯨ ꯆꯅꯨꯗ ꯍꯥꯏꯐꯦꯠꯇꯤ ꯌꯦꯡꯉꯤ꯫ ꯑꯗꯨꯕꯨ ꯆꯅꯨꯗꯣ ꯍꯧꯖꯤꯛ ꯍꯧꯖꯤꯛꯃꯛꯀꯤꯗꯤ ꯀꯔꯤꯁꯨ ꯇꯧꯗꯦ꯫ ꯆꯅꯨꯁꯨ "ꯑꯩ ꯀꯩꯗꯧꯈ꯭ꯔꯕꯒꯦ? ꯀꯔꯤꯝꯇ ꯇꯧꯗꯦ" ꯍꯥꯏꯗꯨꯅ ꯇꯤꯡꯉꯛ ꯇꯤꯡꯉꯛ ꯂꯩꯔꯤ꯫ ꯃꯇꯝ ꯑꯗꯨꯗ ꯑꯣꯖꯥ ꯑꯗꯨꯅ, "ꯐꯔꯦ, ꯐꯔꯦꯁꯦ, ꯂꯥꯏꯔꯤꯛ ꯇꯥꯛꯂꯒꯦ꯫ ꯑꯗꯨꯒ ꯆꯅꯨ, ꯅꯪꯁꯨ ꯌꯨꯝ ꯍꯦꯛ ꯌꯧꯕꯒꯅꯦ, ꯃꯃꯥꯗ ꯂꯥꯏ ꯑꯃꯨꯛꯇꯪ ꯌꯦꯡꯊꯣꯛꯍꯜꯂꯨꯀꯣ" ꯍꯥꯏꯗꯨꯅ ꯑꯣꯖꯥ ꯑꯗꯨꯅ ꯈꯔ ꯆꯤꯡꯅꯕ ꯂꯩꯕꯗꯒꯤ ꯍꯥꯏꯈꯤ꯫ ꯆꯅꯨꯅꯁꯨ "ꯎꯝ" ꯍꯥꯏꯗꯨꯅ ꯈꯨꯝꯃꯤ꯫ ꯃꯗꯨꯒꯤ ꯃꯇꯨꯡ ꯍꯧꯖꯤꯛꯇꯤ ꯂꯥꯏꯔꯤꯛ ꯇꯥꯛꯄ ꯍꯧꯈ꯭ꯔꯦ꯫ ꯆꯅꯨ ꯉꯁꯥꯏ ꯃꯈꯩ ꯇꯧꯔꯝꯕꯁꯤꯡ ꯑꯗꯣ ꯍꯧꯖꯤꯛꯇꯤ ꯑꯃꯠꯇ ꯇꯧꯈꯤꯗ꯭ꯔꯦ, ꯇꯨꯃꯤꯟꯅ ꯑꯃꯨꯛ ꯂꯩꯈ꯭ꯔꯦ꯫ ꯁꯣꯝꯗꯅ ꯀꯝꯗꯧꯔꯤ ꯀꯨꯂꯆꯟꯗ꯭ꯔ? ꯃꯍꯥꯛ ꯃꯤꯒꯤ ꯌꯨꯝ ꯁꯥꯕ ꯆꯠꯄꯅꯤ꯫ ꯑꯗꯨꯝꯅ ꯃꯍꯥꯛꯅ ꯃꯤꯒꯤ ꯌꯨꯝ ꯁꯥꯕ ꯆꯠꯄ ꯑꯗꯨꯗ ꯌꯨꯝ ꯁꯥꯕ ꯑꯗꯣ ꯋꯥꯔꯗꯨꯅ ꯅꯨꯡꯊꯤꯜꯒꯤ ꯃꯇꯝ ꯑꯗꯨꯗ ꯄꯣꯊꯥꯔꯤ꯫ ꯄꯨꯡ 10ꯃꯨꯛ ꯇꯥꯔꯛꯄ, 11 ꯇꯥꯔꯛꯄ ꯑꯗꯨꯋꯥꯏꯗ ꯍꯦꯛ ꯍꯦꯛ ꯄꯣꯊꯥꯕꯅꯤ꯫ ꯑꯗꯨꯕꯨ ꯉꯁꯤꯗꯤ 11 ꯈꯔ ꯍꯦꯜꯂ ꯐꯥꯎꯕꯗ ꯄꯣꯊꯥꯗꯕ ꯑꯗꯨꯗ ꯀꯨꯂꯆꯟꯗ꯭ꯔꯅ, "ꯀꯔꯤꯅꯣꯗ ꯉꯁꯤꯒꯤ ꯊꯕꯛꯁꯤꯕꯣ? ꯑꯣꯟꯊꯣꯛꯅꯁꯨ ꯀꯨꯏꯅ ꯄꯣꯊꯥꯈꯤꯗ꯭ꯔꯦ꯫ ꯃꯈꯣꯏꯒꯤ ꯆꯥ ꯂꯣꯟꯕꯗꯨꯕꯨ ꯍꯧꯖꯤꯛ ꯐꯥꯎꯕ ꯂꯣꯜꯂꯤꯕ ꯖꯥꯠꯂꯣ? ꯆꯥꯒ ꯂꯣꯏꯅꯃꯛ ꯀꯥꯔꯝꯃꯅꯤꯗ꯫" ꯑꯗꯨꯝꯅ ꯍꯥꯏꯔꯨꯕ ꯑꯗꯨꯗ ꯃꯌꯥꯝꯅꯁꯨ "ꯍꯣꯏꯅꯦ, ꯀꯨꯏꯃꯜꯂꯤꯅꯦ" ꯍꯥꯏꯗꯨꯅ ꯃꯈꯣꯏꯁꯨ ꯉꯥꯏꯍꯥꯛ ꯉꯥꯏꯍꯥꯛ ꯅꯨꯡꯁꯥꯒ ꯁꯥꯒꯠꯂꯛꯄꯅꯦ ꯍꯥꯏꯗꯨꯅ ꯐꯝꯃꯤ꯫ ꯃꯇꯝ ꯑꯗꯨꯗ ꯌꯨꯝꯕꯨꯒꯤ ꯃꯤꯑꯣꯏꯁꯤꯡ ꯑꯗꯨꯅ ꯆꯥ ꯄꯨꯊꯣꯔꯛꯂꯤ꯫ ꯑꯗꯨꯝꯅ ꯆꯥ ꯄꯨꯊꯣꯔꯛꯄ ꯑꯗꯨꯗ ꯀꯨꯂꯆꯟꯗ꯭ꯔꯅ ꯌꯨꯝꯕꯨ ꯂꯥꯛꯂꯤꯕ, ꯍꯥꯏꯕꯗꯤ ꯌꯨꯝꯕꯨꯒꯤ ꯆꯥ ꯄꯨꯊꯣꯔꯛꯂꯤꯕ ꯑꯗꯨꯒꯤ ꯃꯅꯤꯡꯗ ꯍꯧꯗꯣꯡ ꯑꯃ ꯏꯟꯅꯔꯛꯂꯤꯕꯗꯣ ꯀꯨꯂꯆꯟꯗ꯭ꯔꯅ ꯎꯕꯗ ꯃꯍꯥꯛꯀꯤ ꯃꯌꯨꯝꯗ ꯂꯩꯍꯧꯔꯤꯕ ꯍꯧꯗꯣꯡ ꯑꯃꯨꯕꯤꯗꯣ ꯈꯪꯅꯤꯡ ꯅꯤꯡꯁꯤꯡꯂꯛꯏ꯫ ꯃꯁꯤꯗꯒꯤꯗꯤ ꯃꯍꯥꯛꯅ ꯆꯥ ꯑꯗꯣ ꯂꯧꯔꯒ ꯂꯩꯔꯤꯕꯁꯤꯡ ꯑꯗꯨꯒꯤ ꯃꯃꯥꯡ ꯑꯗꯨꯗ ꯃꯍꯥꯛꯅ ꯉꯔꯥꯡ ꯍꯧꯗꯣꯡ ꯑꯃ ꯊꯦꯡꯅꯔꯛꯈꯤꯕꯒꯤ ꯋꯥꯔꯤ ꯑꯗꯣ ꯂꯤꯕ ꯍꯧꯔꯛꯏ꯫ "ꯉꯔꯥꯡꯗꯨ ꯑꯩꯒꯤ ꯅꯨꯄꯤ ꯃꯄꯥꯝꯗ ꯆꯥꯛ ꯆꯥꯅꯕ ꯑꯃ ꯆꯠꯂꯤ꯫ ꯍꯜꯂꯛꯄꯗ ꯍꯧꯗꯣꯡ ꯑꯃꯨꯕꯤ ꯑꯃ ꯅꯣꯡ ꯃꯔꯛꯇ ꯀꯞꯂꯒ ꯂꯩꯔꯝꯕꯗꯒꯤ ꯑꯩꯅ ꯄꯨꯕꯤꯔꯛꯄꯅꯤ꯫ ꯀꯌꯥꯗꯤ ꯅꯨꯡꯁꯤꯈ꯭ꯔꯦ꯫" ꯑꯗꯨꯝꯅ ꯍꯥꯏꯔꯛꯄ ꯑꯗꯨꯗ ꯊꯪꯅꯕꯗ ꯐꯝꯕ ꯃꯃꯥꯟꯅꯕ ꯑꯃ ꯆꯥ ꯊꯛꯂꯝꯕꯗꯒꯤ ꯆꯥꯗꯣ ꯐꯨꯔꯨ ꯂꯥꯎꯅ ꯀꯥꯝꯊꯣꯔꯛꯏ꯫ ꯑꯗꯨꯗꯨꯒ, "ꯑꯦ, ꯀꯨꯂꯆꯟꯗ꯭ꯔ, ꯀꯔꯤ ꯍꯧꯗꯣꯡ ꯑꯃꯨꯕꯤ ꯑꯃ ꯂꯝꯍꯥꯡꯗ ꯊꯦꯡꯅꯔꯒ ꯅꯪꯅ ꯄꯨꯁꯤꯜꯂꯛꯂꯦ ꯍꯥꯏꯕ?" "ꯑꯧ, ꯀꯩꯗꯧꯔꯒꯦ ꯑꯗꯨꯕꯣ?" "ꯑꯩ, ꯀꯩꯗꯧꯔꯒꯦꯕꯨ ꯀꯩꯅꯣ? ꯑꯐꯕꯅꯦꯁꯨ ꯈꯪꯗꯦ, ꯐꯠꯇꯕꯅꯦꯁꯨ ꯈꯪꯗꯦ꯫ ꯑꯩ, ꯑꯝꯇ ꯊꯨꯅ ꯊꯥꯗꯣꯛꯈꯣꯀꯣ꯫" "ꯑꯦꯔꯥ, ꯍꯧꯗꯣꯡꯕꯨ ꯀꯩꯗꯧꯋꯦꯒꯦ? ꯍꯥ, ꯍꯧꯗꯣꯡꯗꯕꯨ ꯐꯕ ꯐꯠꯇꯕ ꯂꯩꯕ꯭ꯔꯣ? ꯍꯧꯗꯣꯡ ꯑꯃꯨꯕꯤꯅꯤ꯫ ꯂꯥꯏ ꯇꯤꯟꯒ ꯑꯝꯇ ꯆꯪꯉꯨꯔꯣꯏꯗꯣꯏꯖꯥꯠꯅꯤ꯫" ꯑꯁꯨꯝꯅ ꯍꯥꯏꯔꯒ ꯀꯨꯂꯆꯟꯗ꯭ꯔꯗꯤ ꯀꯔꯤꯁꯨ ꯅꯥꯆꯨꯡꯗꯅ ꯆꯥꯗꯣ ꯒꯨꯔꯨꯞ ꯂꯥꯎꯅ ꯌꯥꯎꯝ ꯑꯃ ꯊꯛꯏ꯫ ꯃꯇꯝ ꯑꯗꯨꯗ ꯊꯪꯅꯔꯤꯕ ꯃꯃꯥꯟꯅꯕ ꯑꯗꯨꯅ, "ꯑꯩꯅ ꯍꯥꯏꯔꯤꯕꯁꯤꯅꯤ, ꯍꯧꯗꯣꯡ ꯑꯃꯨꯕꯤꯅ ꯑꯗꯨꯃꯥꯏꯅ ꯅꯨꯃꯤꯗꯥꯡꯗ ꯑꯃꯝ ꯑꯊꯦꯡꯗ ꯅꯣꯡ ꯃꯔꯛꯇ ꯅꯨꯡꯊꯤ ꯅꯣꯡꯃꯪꯕꯗ ꯊꯦꯡꯅꯕꯁꯤ ꯐꯒꯟꯗꯕꯅꯤ꯫ ꯑꯗꯨꯒꯤꯁꯨ ꯃꯊꯛꯇ ꯅꯪꯒꯤꯗꯨꯅ ꯍꯧꯗꯣꯡ ꯑꯃꯨꯕꯤꯁꯨ ꯑꯣꯏꯔꯦ꯫ ꯑꯗꯨꯒꯤꯁꯨ ꯃꯊꯛꯇ ꯉꯔꯥꯡꯒꯤꯅꯦ ꯊꯥꯡꯒꯤꯁꯨ ꯑꯣꯏꯔꯤꯕ꯫ ꯇꯧꯍꯩꯗꯕꯅꯤꯀꯣ ꯏꯕꯣ꯫" "ꯍꯦꯔꯥ, ꯀꯩꯗꯧꯋꯦꯒꯦꯗ, ꯁꯥ ꯉꯥꯕꯨ ꯐꯩ ꯐꯠꯇꯦꯅ ꯁꯨꯝ ꯏꯟꯊꯣꯛ ꯊꯝꯃꯗꯤ ꯌꯥꯔꯔꯣꯏꯗ꯫ ꯃꯣꯏꯁꯨ ꯖꯤꯕ ꯑꯃꯅꯤ ꯀꯩꯅꯣ꯫ ꯖꯤꯕꯗꯕꯨ ꯑꯐ ꯐꯠꯇ ꯂꯩꯕ꯭ꯔꯣ? ꯍꯥ, ꯑꯩꯒꯁꯤ ꯊꯥꯡꯒꯤ ꯅꯨꯃꯤꯠꯇ ꯌꯨ ꯉꯥꯎꯔ ꯇꯥꯔꯝꯃꯗꯤ ꯅꯪ ꯈꯨꯜꯂꯣꯏꯗꯣꯔꯤꯕ꯭ꯔꯕ?" ꯑꯁꯨꯝꯅ ꯍꯥꯏꯔꯛꯄꯗꯨꯗ ꯃꯌꯥꯝꯗꯣ "ꯍꯣꯏꯅꯦ" ꯍꯥꯏꯗꯨꯅ ꯋꯥ ꯋꯥ ꯅꯣꯛꯏ꯫ ꯃꯇꯝ ꯑꯗꯨꯗ ꯃꯃꯥꯟꯅꯕ ꯑꯗꯨꯁꯨ ꯋꯥ ꯃꯈꯥ ꯑꯃꯨꯛ ꯇꯥꯔꯨꯗ꯭ꯔꯤ꯫ ꯃꯁꯤꯗꯒꯤꯗꯤ ꯃꯈꯣꯏꯁꯨ ꯆꯥ ꯊꯛꯄ ꯄꯨꯡꯂꯣꯏ ꯂꯣꯏꯔꯗꯨꯅ ꯊꯕꯛ ꯄꯥꯏꯈꯠꯅꯕꯒꯤꯗꯃꯛꯇ ꯇꯧꯈ꯭ꯔꯦ꯫ ꯃꯇꯝ ꯑꯗꯨꯗ ꯀꯨꯂꯆꯟꯗ꯭ꯔꯅ ꯌꯨꯝꯕꯨꯒꯤ ꯉꯁꯥꯏ ꯂꯥꯛꯃꯤꯟꯅꯈꯤꯕ ꯍꯧꯗꯣꯡ ꯑꯗꯨꯗ ꯑꯃꯨꯛ ꯌꯦꯡꯂꯛꯄꯗꯗꯤ ꯍꯧꯗꯣꯡ ꯑꯗꯣ ꯍꯧꯖꯤꯛ ꯌꯨꯝꯕꯨꯅ ꯍꯟꯈꯤꯕ ꯑꯗꯨꯗ ꯌꯥꯎꯈꯤꯗꯦ꯫ ꯃꯇꯝ ꯑꯗꯨꯗ ꯀꯨꯂꯆꯟꯗ꯭ꯔꯅ, "ꯑꯦ, ꯍꯧꯖꯤꯛꯇ ꯁ꯭ꯋꯥꯏꯗ ꯂꯩꯔꯝꯕ ꯌꯨꯝꯕꯨꯒ ꯂꯥꯛꯃꯤꯟꯅꯕ ꯍꯧꯗꯣꯡꯗꯨꯕꯨ ꯀꯔꯣꯝꯗ ꯑꯃꯨꯛ ꯆꯠꯈ꯭ꯔꯕꯖꯥꯠꯅꯣ? ꯆꯠꯈꯤꯕꯗꯤ ꯎꯍꯧꯗꯦꯗ꯫" ꯑꯁꯨꯝꯅ ꯈꯜꯂꯒ ꯌꯦꯡꯂꯤꯉꯩ ꯊꯪꯅꯕꯗ ꯂꯩꯔꯤꯕ ꯃꯃꯥꯟꯅꯕ ꯑꯗꯨꯅ, "ꯀꯔꯤꯅꯣ? ꯁꯣꯝꯗ ꯑꯝꯇ ꯄꯤꯔꯛꯑꯣ ꯅꯪꯒꯤ ꯈꯨꯠꯂꯥꯏꯗꯣ!" ꯑꯗꯨꯝꯅ ꯍꯥꯏꯔꯛꯄ ꯑꯗꯨꯗ ꯀꯨꯂꯆꯟꯗ꯭ꯔꯅ, "ꯍꯣꯏꯅꯦꯍꯦ, ꯉꯁꯥꯏ ꯌꯨꯝꯕꯨꯒ ꯂꯥꯛꯃꯤꯟꯅꯕ ꯍꯧꯗꯣꯡꯗꯨ ꯀꯔꯣꯝ ꯆꯦꯟꯈ꯭ꯔꯕꯅꯣ ꯌꯦꯡꯉꯝꯃꯤꯕꯅꯤ꯫" ꯑꯗꯨꯝꯅ ꯍꯥꯏꯔꯛꯄ ꯑꯗꯨꯗ ꯃꯃꯥꯟꯅꯕ ꯑꯗꯨꯅ, "ꯀꯔꯤꯅꯣꯅꯦ ꯀꯨꯂꯆꯟꯗ꯭ꯔ? ꯍꯥ? ꯅꯪꯅ ꯍꯥꯏꯔꯤꯗꯨꯕꯨ ꯀꯔꯤꯅꯣ? ꯉꯁꯥꯏ ꯌꯨꯝꯕꯨꯒ ꯂꯥꯛꯄꯗꯗꯤ ꯀꯅꯥꯝꯇꯁꯨ ꯌꯥꯎꯔꯛꯇꯅ ꯃꯇꯣꯝꯇꯅꯤ ꯀꯩꯅꯣ ꯂꯥꯛꯈ꯭ꯔꯤꯕꯗꯨꯕꯣ? ꯀꯗꯥꯏꯗꯒꯤ ꯍꯧꯗꯣꯡꯅꯣꯅꯦ? ꯅꯪꯅ ꯍꯧꯗꯣꯡꯗ ꯆꯣꯞꯄꯁꯤꯗꯤ ꯏꯕꯨꯡꯉꯣ!" "ꯑꯦ, ꯀꯔꯤꯅꯣꯗ? ꯉꯁꯥꯏ ꯌꯨꯝꯕꯨꯒ ꯂꯥꯛꯄꯗꯣ ꯍꯧꯗꯣꯡ ꯌꯥꯎꯔꯛꯏꯗ꯫ ꯃꯌꯥꯝ ꯌꯥꯎꯔꯛꯇ꯭ꯔꯅꯦ?" "ꯑꯩꯈꯣꯏ ꯎꯍꯧꯗꯦ, ꯑꯩꯈꯣꯏ ꯎꯍꯧꯗꯦ꯫" ꯑꯗꯨꯝꯅ ꯃꯌꯥꯝꯅ ꯐꯥꯒꯤ ꯇꯥꯊꯣꯔꯛꯄ ꯑꯗꯨꯗ ꯀꯨꯂꯆꯟꯗ꯭ꯔꯅ, "ꯀꯔꯤꯅꯣꯗ? ꯑꯩꯅ ꯍꯧꯖꯤꯛ ꯎꯈꯤꯕ ꯍꯧꯗꯣꯡꯗꯨꯕꯨ ꯌꯥꯎꯔꯛꯇꯦ ꯍꯥꯏꯕ?" ꯑꯁꯨꯝꯅ ꯈꯜꯂꯒ ꯃꯍꯥꯛꯁꯨ, "ꯑꯁ, ꯒ꯭ꯌꯥꯟꯒ ꯇꯥꯗ꯭ꯔꯦꯗ" ꯍꯥꯏꯗꯨꯅ ꯊꯕꯛ ꯁꯨꯕꯗ ꯑꯗꯨꯃꯛ ꯌꯥꯎꯈ꯭ꯔꯦ꯫ ꯁꯣꯝꯗꯅ ꯆꯅꯨꯗꯣ ꯁ꯭ꯀꯨꯜ ꯁꯨꯇꯤ ꯊꯥꯔꯗꯨꯅ ꯃꯌꯨꯝꯂꯣꯝꯗ ꯍꯜꯂꯛꯂꯦ꯫ ꯃꯇꯝ ꯑꯗꯨꯗ ꯗꯦꯕꯤꯀꯥꯅ ꯆꯅꯨꯕꯨ ꯑꯣꯛꯄ ꯊꯣꯛꯂꯛꯏ꯫ ꯃꯇꯝ ꯑꯗꯨꯗ ꯆꯅꯨꯗꯣ ꯚꯦꯟꯗꯒꯤ ꯀꯨꯝꯊꯔꯛꯂꯒ ꯃꯃꯥꯒꯤ ꯃꯅꯥꯛ ꯇꯝꯅ ꯆꯦꯜꯂꯛꯏ꯫ ꯃꯇꯝ ꯑꯗꯨꯗ ꯗꯦꯕꯤꯀꯥꯅ ꯆꯅꯨꯕꯨ ꯄꯝꯈꯠꯂꯗꯨꯅ "ꯁ꯭ꯀꯨꯜ ꯆꯠꯄ ꯋꯥꯕ꯭ꯔꯥ?" ꯍꯥꯏꯗꯨꯅ ꯍꯪꯉꯤ꯫ ꯃꯇꯝ ꯑꯗꯨꯗ ꯆꯅꯨꯅ "ꯋꯥꯗꯦ" ꯍꯥꯏꯗꯨꯅ ꯈꯨꯝꯃꯤ꯫ ꯑꯗꯨꯗꯨꯒ ꯃꯍꯥꯛꯅ, "ꯃꯃꯥ, ꯑꯩꯈꯣꯏꯒꯤ ꯍꯧꯗꯣꯡ ꯑꯃꯨꯕꯤ ꯑꯃ ꯂꯩꯕꯗꯣ ꯅꯪ ꯈꯪꯕ꯭ꯔꯥ?" ꯍꯥꯏꯗꯨꯅ ꯍꯪꯉꯤ꯫ ꯃꯇꯝ ꯑꯗꯨꯗ ꯗꯦꯕꯤꯀꯥꯅ, "ꯍꯥꯏ, ꯃꯗꯨ ꯄꯜꯂꯛꯀꯅꯨꯀꯣ꯫ ꯉꯁꯥꯏꯗꯒꯤꯅꯤ ꯃꯥꯅ ꯑꯩꯉꯣꯟꯗ ꯇꯧꯔꯤꯕꯁꯤ꯫ ꯆꯥꯛ ꯊꯣꯡꯉꯤꯗ ꯃꯔꯣꯜ ꯑꯃ ꯉꯦꯉꯥ ꯉꯦꯉꯥ ꯈꯣꯡꯉꯤ꯫ ꯑꯗꯨꯒ ꯑꯃꯨꯛꯇꯣꯏꯕ ꯇꯨꯡꯗ ꯑꯃꯨꯛ ꯂꯦꯞ, ꯃꯥꯡꯗ ꯑꯃꯨꯛ ꯂꯦꯞ, ꯁꯥꯎꯋꯤꯡ ꯁꯥꯎꯋꯤꯡ ꯍꯦꯛ ꯂꯥꯎꯔꯗꯅ ꯀꯨꯆꯨꯅ ꯀꯨꯆꯨ ꯊꯤꯔꯤꯕ꯫" ꯑꯗꯨꯝꯅ ꯍꯥꯏꯔꯛꯄꯗꯨꯗ ꯆꯅꯨꯗꯣ ꯈꯤꯇꯪ ꯁꯥꯎꯔꯞ ꯇꯧꯅ, "ꯃꯃꯥ, ꯑꯗꯨꯃꯥꯏꯅ ꯍꯥꯏꯒꯅꯨ꯫" ꯑꯁꯨꯝꯅ ꯍꯥꯏꯔꯒ ꯄꯝꯃꯤꯕꯗꯣ ꯄꯝꯒꯅꯨ ꯍꯥꯏꯗꯨꯅ ꯃꯈꯥꯗ ꯆꯣꯡꯊꯔꯒ ꯏꯃꯨꯡ ꯇꯝꯅ ꯆꯦꯟꯁꯤꯟꯈꯤ꯫ ꯑꯗꯨꯝꯅ ꯆꯦꯟꯁꯤꯟꯈꯤꯕ ꯑꯗꯨꯗ ꯗꯦꯕꯤꯀꯥꯁꯨ ꯃꯍꯥꯛꯀꯤ ꯂꯥꯏꯔꯤꯛ ꯈꯥꯎ ꯑꯗꯣ ꯄꯥꯏꯔꯗꯨꯅ ꯄꯔꯞ ꯄꯔꯞ ꯏꯃꯨꯡꯂꯣꯝꯗ ꯆꯪꯉꯛꯏ꯫ ꯑꯗꯨꯝꯅ ꯏꯃꯨꯡꯂꯣꯝꯗ ꯆꯪꯉꯛꯄ ꯃꯇꯝꯗꯗꯤ ꯆꯅꯨꯗꯣ ꯍꯧꯗꯣꯡ ꯑꯗꯨꯒ ꯂꯣꯏꯅꯅ ꯁ꯭ꯀꯨꯜꯒꯤ ꯃꯐꯤ ꯃꯔꯣꯟ ꯑꯃꯠꯇ ꯍꯣꯡꯗꯕ ꯃꯈꯩ ꯁꯥꯟꯅꯗꯨꯅ ꯂꯩꯔꯝꯃꯤ꯫ ꯃꯗꯨ ꯎꯕꯗ ꯗꯦꯕꯤꯀꯥꯅ, "ꯍꯩꯃꯥ, ꯀꯗꯥꯏꯗꯒꯤ ꯍꯧꯗꯣꯡ ꯑꯁꯤꯅꯣ ꯊꯣꯛꯂꯛꯏꯁꯤꯅ? ꯉꯁꯥꯏꯗꯒꯤ ꯑꯩꯅ ꯂꯩꯕꯗꯨ ꯁꯨꯡꯎ ꯎꯗꯦꯅꯦ꯫ ꯑꯗꯨꯒ ꯏꯆꯥꯅꯨꯄꯤ ꯂꯥꯛꯑꯀꯥꯟꯗꯅ ꯀꯃꯥꯏꯅ ꯊꯦꯡꯅꯔꯤꯕ?" ꯑꯁꯨꯝꯅ ꯈꯜꯂꯒ ꯆꯅꯨꯒꯤ ꯃꯅꯥꯛꯇ ꯆꯪꯁꯤꯜꯂꯒ, "ꯍꯥꯏ, ꯅꯐꯤ ꯅꯔꯣꯟꯁꯦ ꯍꯥꯟꯅ ꯍꯣꯡꯗꯣꯛꯎ ꯂꯥꯎ꯫" ꯑꯗꯨꯝꯅ ꯍꯥꯏꯔꯒ ꯃꯐꯤ ꯃꯔꯣꯟꯗꯣ ꯍꯣꯡꯗꯣꯛꯍꯜꯂꯤ꯫ ꯃꯇꯝ ꯑꯗꯨꯗ ꯆꯅꯨꯗꯣ ꯀꯔꯤꯅꯣꯝꯃ ꯏꯇꯧ ꯇꯧꯔꯤ꯫ ꯃꯃꯥꯗ ꯃꯨꯟꯅ ꯃꯨꯟꯅ ꯌꯦꯡꯕ ꯑꯃꯗꯤ ꯍꯧꯗꯣꯡ ꯑꯗꯨꯗꯁꯨ ꯃꯨꯟꯅ ꯃꯨꯟꯅ ꯌꯦꯡꯕ, ꯀꯔꯤꯅꯣ ꯑꯃ ꯉꯍꯥꯟ ꯃꯈꯩ ꯇꯧꯗꯕ ꯃꯑꯣꯡ ꯑꯃ ꯇꯧꯕ ꯍꯧꯔꯛꯈꯤ꯫ ꯃꯗꯨꯒꯤ ꯃꯇꯨꯡ ꯗꯦꯕꯤꯀꯥꯅ, "ꯐꯔꯦꯁꯦ, ꯂꯥꯛꯑꯣꯁꯦ, ꯆꯥꯛ ꯆꯥꯔꯁꯤ ꯂꯥꯛꯑꯣ, ꯅꯐꯤ ꯍꯣꯡꯕ ꯂꯣꯏꯔꯕꯅꯤꯅ꯫" ꯑꯗꯨꯝꯅ ꯍꯥꯏꯔꯒ ꯆꯅꯨꯕꯨ ꯗꯦꯕꯤꯀꯥꯅ ꯄꯝꯗꯨꯅ ꯆꯥꯛꯈꯨꯝꯂꯣꯝꯗ ꯄꯨꯔꯛꯂꯤ, ꯑꯗꯨꯒ ꯆꯥꯛ ꯄꯤꯖꯔꯤ꯫ ꯇꯥꯟꯖꯥ ꯑꯗꯨꯗ ꯃꯈꯣꯏꯒꯤ ꯉꯔꯥꯡ ꯀꯨꯂꯆꯟꯗ꯭ꯔꯅ ꯄꯨꯔꯛꯈꯤꯕ ꯍꯧꯗꯣꯡ ꯑꯃꯨꯕꯤꯗꯣ ꯆꯅꯨꯅ ꯉꯁꯥꯏ ꯐꯤꯔꯣꯟ ꯍꯣꯡꯗꯣꯛꯑꯝꯕ ꯀꯥ ꯑꯗꯣꯝꯗ ꯌꯥꯝꯅ ꯊꯨꯅ ꯈꯣꯡꯂꯩ ꯊꯨꯅ ꯆꯦꯟꯈꯤ꯫ ꯋꯥꯔꯤ ꯑꯁꯤꯒꯤ ꯑꯍꯥꯟꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫